ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯞ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯥꯈꯤꯗꯨ ꯁꯨꯃꯥꯡꯗ ꯐꯝꯗꯨꯅ ꯃꯈꯣꯡ ꯃꯈꯨꯠ ꯁꯥꯡꯅ ꯇꯤꯡꯊꯣꯛꯇꯨꯅ ꯀꯞꯂꯤ꯫ ꯃꯍꯥꯛꯅ ꯀꯞꯂꯤꯕꯗꯨ ꯃꯥꯅ ꯄꯥꯝꯗꯕ ꯅꯨꯄꯥꯗ ꯃꯥꯒꯤ ꯃꯆꯥ ꯅꯤꯉꯣꯜ ꯐꯖꯕꯤꯅ ꯆꯦꯟꯈꯤꯕꯒꯤꯅꯤ꯫ ꯏꯃꯥꯒꯤ ꯏꯕꯦꯝꯃ, ꯏꯃꯥꯗꯤ ꯃꯥꯡꯂꯦꯗꯅ꯫ ꯀꯔꯤꯅꯣꯕ ꯅꯪꯅ ꯏꯃꯥꯅ ꯍꯥꯏꯕ ꯑꯁꯨꯛ ꯌꯥꯝ ꯏꯟꯗ꯭ꯔꯤꯕꯁꯤꯕꯨ ꯑꯩꯕꯣ? ꯑꯁ, ꯏꯃꯥ, ꯌꯥꯝ ꯇꯥꯅꯤꯡꯗꯦꯕ꯫ ꯃꯤ ꯁꯤꯕꯗꯧꯅ ꯍꯦꯛ ꯀꯞꯄꯗꯅ꯫ ꯌꯥꯝ ꯀꯞꯅꯤꯡꯉꯒꯅꯦ, ꯈꯨꯜꯒꯤ ꯃꯪ ꯃꯈꯣꯡꯗ ꯊꯣꯛꯑꯒ ꯍꯦꯛ ꯀꯞꯄꯨꯆꯣ꯫ ꯀꯔꯤꯅꯣ ꯈꯪꯗꯦ, ꯇꯤꯟꯊ꯭ꯔꯣꯛꯅ ꯂꯩꯀꯪꯗ ꯑꯣꯟꯕꯗꯧꯅ ꯍꯦꯛ ꯑꯣꯜꯂꯗꯅ꯫ ꯍꯦ, ꯃꯍꯥꯆꯟꯗꯥꯟ, ꯑꯩꯅ ꯀꯞꯂꯤꯕꯁꯦ ꯀꯞꯅꯤꯡꯗꯅ ꯀꯞꯄ ꯃꯥꯟꯕ꯭ꯔꯣ? ꯍꯥ? ꯀꯞꯇ ꯌꯥꯗꯗꯅ ꯀꯞꯂꯤꯕꯅꯤꯅꯦ꯫ ꯅꯪꯅ ꯀꯔꯤ ꯐꯖꯔꯗꯅ ꯅꯥꯆꯟ ꯃꯥꯟꯕꯁꯤꯗꯤ? ꯀꯩꯒꯤ ꯀꯞꯇ ꯌꯥꯗ꯭ꯔꯤꯕ? ꯑꯣ, ꯅꯈꯣꯏꯒꯤ ꯅꯆꯜ ꯃꯃꯥꯅ ꯍꯥꯏꯕ ꯉꯥꯡꯕ ꯂꯧꯗꯕꯤꯗꯣ ꯈꯪꯉꯤꯗꯅ, ꯑꯗꯨ ꯆꯦꯟꯈ꯭ꯔꯦꯌꯦ꯫ ꯑꯗꯨꯒꯤꯅꯦ ꯑꯩꯅ ꯀꯞꯂꯤꯕꯁꯦ꯫ ꯃꯤ ꯃꯇꯝ ꯌꯧꯔꯛꯇꯅ ꯆꯦꯟꯖꯈꯤꯕꯕꯨ ꯏꯃꯥꯅ ꯀꯩꯒꯤ ꯀꯞꯄꯤꯅꯣ? ꯌꯦꯡꯅꯤꯡꯗꯦꯀꯣ꯫ ꯑꯗꯨꯒꯤ ꯁꯔꯨꯛꯅꯦ, ꯍꯌꯦꯡ ꯃꯤꯒꯤ ꯑꯍꯜ ꯂꯃꯟ ꯂꯥꯛꯇꯧꯔꯤꯕꯁꯤꯡꯗꯣ ꯑꯗꯨꯒꯤ ꯋꯥꯔꯤ ꯁꯥꯟꯅꯅꯕ ꯈꯨꯜꯒꯤ ꯑꯍꯜ ꯈꯔ ꯑꯗꯨꯝ ꯍꯥꯏꯔꯨꯆꯣ꯫ ꯀꯔꯤꯒꯤ ꯍꯥꯏꯗꯧꯔꯤꯕ? ꯍꯥ? ꯃꯈꯣꯏ ꯃꯆꯥꯅꯨꯄꯥꯗꯨꯅ ꯏꯆꯥꯗꯣ ꯃꯣꯏꯊꯦꯝ ꯇꯧꯗꯨꯅ ꯐꯥꯕꯤꯕꯅꯦ, ꯐꯥꯕꯤꯕ꯫ ꯁꯨꯛꯂꯩ ꯍꯦꯛ ꯂꯩꯍꯜꯂꯣꯏ꯫ ꯇꯥꯅꯤꯡꯗꯦꯀꯣ ꯏꯃꯥ, ꯅꯪꯒꯤ ꯁꯣꯅꯣ ꯆꯨꯕꯤꯒꯤ ꯊꯕꯛꯇꯣ ꯑꯃꯨꯛ ꯇꯧꯔꯛꯑꯅꯤ꯫ ꯃꯤꯅ ꯃꯁꯥ ꯃꯁꯥ ꯌꯥꯅꯗꯅ ꯅꯨꯡꯁꯤꯅꯗꯅ ꯆꯦꯟꯖꯈꯤꯕꯕꯨ ꯐꯥꯕꯤꯔꯤꯅꯤ꯫ ꯁꯤꯕꯨ ꯇꯥꯕ ꯌꯥꯕ꯭ꯔꯕ? ꯇꯥꯅꯤꯡꯗꯕ ꯅꯪ ꯆꯠꯈ꯭ꯔꯣ ꯆꯠꯂꯣ꯫ ꯑꯩꯒꯤ ꯏꯅꯥꯛꯁꯤꯗ ꯂꯩꯔꯛꯀꯅꯨ꯫ ꯑꯄꯥꯏ ꯄꯣꯠꯅꯅꯦ ꯊꯣꯝꯃꯛꯇꯅꯅꯦ ꯅꯃꯥꯏꯒꯗꯣ ꯂꯣꯏ ꯀꯥꯏꯅꯤꯀꯣ ꯉꯁꯤ꯫ ꯏꯃꯥ, ꯅꯪꯁꯨꯅꯦ ꯏꯆꯟ ꯅꯨꯄꯤ ꯑꯣꯏꯔꯝꯃꯗꯤꯕ ꯉꯁꯥꯏꯅ ꯅꯪ ꯁꯝꯀꯥꯗꯣ ꯊꯧꯔꯤꯅ ꯀ꯭ꯔꯛ ꯀ꯭ꯔꯛ ꯂꯥꯛꯈꯩ ꯌꯦꯠꯁꯟꯒꯗꯧꯅꯤ꯫ ꯑꯣ, ꯏꯃꯥꯒꯤ ꯏꯕꯦꯝꯃ, ꯏꯆꯥꯗꯤ ꯃꯥꯡꯖꯔꯦꯗꯀꯣ, ꯏꯆꯥꯗꯤ ꯃꯥꯡꯉꯦꯗꯀꯣ꯫ ꯁꯟ ꯃꯅꯝ ꯅꯝꯕ, ꯁꯟ ꯆꯦꯟꯕ ꯅꯨꯄꯥꯗꯨꯗ ꯅꯪꯕꯨ ꯀꯔꯝꯍꯥꯏꯅ ꯂꯩꯗꯧꯔꯤꯅꯣ ꯏꯅꯦ? ꯑꯩ ꯆꯥꯛꯑꯦꯗ, ꯑꯩ ꯆꯥꯛꯑꯦꯗ, ꯑꯩ꯫ ꯀꯞꯍꯧꯔꯣ ꯅꯪ ꯑꯉꯥꯎꯕꯤꯗꯧ, ꯑꯩ ꯆꯠꯂꯦ꯫ ꯉꯥꯎꯔꯤ ꯐꯩꯔꯤ ꯍꯦꯛ ꯇꯧꯔꯗꯅ꯫ ꯑꯁꯤꯕꯨ ꯑꯍꯜꯅꯤ꯫ ꯃꯈꯣꯡ ꯃꯈꯨꯠꯀꯁꯦ ꯁꯥꯡꯅ ꯇꯤꯡꯊꯣꯛ ꯀꯞꯄꯤ ꯋꯥꯅꯤ꯫ ꯏꯃꯥꯒꯤ ꯐꯖꯕꯤ! ꯅꯪꯒꯤ ꯐꯖꯈ꯭ꯔꯕ ꯅꯁꯛꯇꯣ ꯅꯨꯄꯥ ꯑꯗꯨꯗ ꯂꯩꯔꯕꯗꯤ ꯄꯨꯡꯃꯥꯡ ꯃꯥꯡꯂꯅꯤꯅꯦ ꯅꯪꯕꯣ, ꯏꯃꯥꯒꯤ ꯐꯖꯕꯤ꯫" ꯃꯊꯪꯒꯤ ꯅꯨꯃꯤꯠꯅꯤ꯫ ꯆꯠꯅꯕꯤꯒꯤ ꯃꯇꯨꯡ ꯏꯟꯅ ꯅꯨꯄꯥ ꯃꯌꯨꯝꯒꯤ ꯑꯍꯜ ꯑꯍꯨꯝꯈꯛ ꯐꯖꯕꯤꯒꯤ ꯌꯨꯝꯗ ꯄꯥꯎ ꯍꯟꯕ ꯂꯥꯛꯂꯝꯃꯤ꯫ ꯃꯃꯥꯅ ꯉꯟꯅ ꯊꯤꯟꯕꯤꯔꯛꯑꯣ ꯍꯥꯏꯗꯨꯅ ꯅꯨꯃꯤꯗꯥꯡ ꯄꯨꯝꯃꯝ ꯃꯝꯗ꯭ꯔꯤꯉꯩꯗ ꯐꯖꯕꯤꯕꯨ ꯊꯤꯜꯂꯛꯂꯝꯃꯤ꯫ ꯅꯨꯄꯥ ꯃꯌꯨꯝꯒꯤ ꯃꯤꯁꯤꯡ ꯆꯠꯅꯈ꯭ꯔ ꯃꯇꯨꯡ ꯁꯥꯈꯤ ꯃꯆꯥꯅꯨꯄꯤꯒꯤ ꯃꯅꯥꯛꯇ ꯆꯪꯂꯛꯂꯝꯃꯤ꯫ "ꯍꯩ, ꯑꯍꯜ ꯂꯃꯟꯅ ꯐꯅꯕ ꯉꯥꯡꯕ ꯍꯥꯏꯕꯗ ꯂꯧꯕ ꯍꯩꯇꯕꯤ ꯃꯆꯥ! ꯁꯅꯝ ꯅꯝꯕ ꯅꯨꯄꯥꯗꯨꯗ ꯂꯩꯔꯒ ꯅꯪ ꯅꯨꯡꯉꯥꯏꯅꯤ ꯈꯟꯅ ꯆꯠꯂꯤꯕꯅꯤꯅꯦ ꯍꯥ? ꯆꯠꯂꯤꯕꯅꯦꯕ꯫ ꯀꯩꯅꯣ ꯏꯃꯥ, ꯁꯟ ꯃꯅꯝ ꯅꯝꯕꯕꯣ? ꯁꯟ ꯃꯅꯝ ꯅꯝꯕꯩꯕꯨ ꯋꯥ ꯑꯣꯏꯅ ꯉꯥꯡꯉꯤ꯫ ꯀꯣꯛ ꯏꯔꯨꯖꯊꯣꯛꯂꯒ ꯑꯗꯨꯝ ꯀꯣꯛꯄꯗꯨꯕꯨ꯫ ꯃꯤ ꯃꯔꯝ ꯑꯣꯛꯈ꯭ꯔꯕ ꯅꯨꯄꯥꯅꯤ, ꯁꯦꯜ ꯇꯥꯟꯕꯒꯁꯦ ꯀꯟꯈ꯭ꯔꯕ꯫" ꯑꯧꯅꯦꯍꯦ, ꯁꯦꯜ ꯇꯥꯟꯕ ꯀꯟꯕꯗꯨꯅ ꯑꯣꯏꯔꯤꯅꯤ ꯌꯥꯝ ꯅꯨꯡꯉꯥꯏꯔꯤꯗꯣ, ꯍꯥ? ꯁꯦꯜꯒ ꯌꯥꯝ ꯄꯥꯏꯔꯤꯗꯣ꯫ ꯀꯔꯤ ꯊꯣꯛꯑꯦꯗꯅ ꯉꯥꯡꯖ ꯁꯥꯔꯤꯅꯣ? ꯏꯃꯥꯅ ꯈꯪꯄꯣꯟꯇꯦ, ꯀꯩꯅꯣ ꯈꯪꯗꯦ, ꯄꯉꯥꯡꯗ ꯉꯥꯡꯉꯛꯀꯅꯨ꯫ ꯍꯩ, ꯉꯥꯡꯗ꯭ꯔꯗꯤ ꯀꯩꯅꯣ? ꯅꯪꯁꯦ ꯑꯩꯒꯤ ꯏꯆꯥꯅꯤꯅꯦ꯫ ꯏꯁ, ꯆꯦꯜꯂꯨꯔꯦ ꯀꯥꯏꯅ ꯏꯃꯥꯁꯤꯅ ꯉꯥꯡꯂꯤꯕꯁꯦ ꯀꯩꯅꯣꯗꯤ ꯈꯪꯗꯦ꯫ ꯃꯆꯤꯟꯒꯁꯤ ꯈꯨꯝꯃꯗꯅ ꯅꯆꯤꯟꯗꯨꯗ ꯄꯥꯛ ꯊꯥꯖꯤꯜꯂꯛꯀꯅꯤꯀꯣ ꯅꯪ꯫ ꯅꯪꯅꯦ, ꯃꯗꯨꯒꯤ ꯅꯨꯄꯥꯗꯨ ꯂꯩꯕ ꯁꯨꯡꯌꯥ ꯌꯥꯔꯣꯏ ꯍꯥꯏꯔꯤꯕꯁꯤꯅꯤ꯫ ꯏꯃꯥꯕꯨ ꯋꯥ ꯌꯥꯝꯅ ꯉꯥꯡꯍꯟꯒꯅꯨꯀꯣ꯫ ꯀꯩꯅꯣ ꯏꯃꯥ, ꯅꯪꯅ ꯉꯥꯡꯉꯤꯗꯨꯕꯣ? ꯑꯉꯥꯎꯕꯤꯗꯧꯅ ꯄꯉꯥꯡꯗ ꯉꯥꯡꯉꯛꯀꯅꯨꯀꯣ, ꯇꯥꯅꯤꯡꯗꯦ ꯌꯥꯝꯅ꯫ ꯀꯔꯤ ꯇꯥꯅꯤꯡꯗꯕ? ꯍꯥ? ꯑꯩꯅ ꯌꯥꯔꯣꯏ ꯍꯥꯏꯔꯗꯤ ꯌꯥꯔꯣꯏꯗꯕꯅꯤ꯫ ꯅꯪꯕꯨ ꯑꯩꯅ ꯆꯥꯎꯅꯕ ꯌꯣꯛꯂꯛꯂꯤꯕꯁꯤꯕꯨ ꯅꯃꯥ ꯑꯩꯒꯤ ꯃꯥꯌꯣꯛꯇ ꯂꯦꯞꯅꯕ꯭ꯔꯣ? ꯍꯥ? ꯏꯃꯥ, ꯑꯩꯅ ꯏꯃꯥꯒꯤ ꯃꯥꯌꯣꯛꯇ ꯀꯔꯤ ꯂꯦꯞꯄꯒꯦ? ꯑꯩꯁꯦ ꯅꯨꯄꯤꯅꯤ, ꯆꯦꯜꯂꯨꯔꯕꯤ ꯅꯨꯄꯤ꯫ ꯑꯩꯅ ꯆꯦꯜꯂꯨꯕ ꯅꯨꯄꯥꯗꯨ ꯂꯩꯇꯅ ꯀꯅꯥꯗ ꯂꯩꯌꯨ ꯍꯥꯏꯕꯅꯣ ꯏꯃꯥ? ꯑꯦ, ꯍꯣꯏ ꯏꯕꯦꯝꯃ, ꯄꯪꯒꯅꯨꯅꯦ ꯅꯪꯕꯣ, ꯄꯪꯒꯅꯨꯅꯦ꯫ ꯆꯦꯜꯂꯨꯕꯤ ꯃꯌꯥꯝ ꯑꯃ ꯄꯥꯈꯪ ꯅꯥꯞ ꯅꯥꯞ ꯂꯥꯎꯕꯗ ꯂꯩꯕ ꯅꯃꯥꯗ ꯑꯃ ꯂꯩ꯫ ꯑꯣ, ꯑꯩꯗꯤꯅꯦ ꯄꯥꯈꯪ ꯅꯥꯞ ꯅꯥꯞ ꯂꯥꯎꯕꯒ ꯑꯃꯠꯇ ꯄꯥꯝꯖꯗ꯭ꯔꯦ꯫ ꯑꯩꯒꯤ ꯅꯨꯄꯥ ꯁꯟ ꯃꯅꯝ ꯅꯝꯕ ꯃꯔꯝ ꯃꯣꯛꯄ ꯁꯟ ꯁꯦꯟꯕꯗꯣ ꯑꯣꯏꯅ ꯑꯗꯨꯝ ꯄꯥꯝꯖꯔꯦ꯫ ꯀꯌꯥꯗꯅꯣ ꯌꯦꯡꯉꯨꯅꯦ ꯃꯆꯤꯟꯁꯦ꯫ ꯑꯩꯗꯤ ꯍꯥꯏꯔꯤꯕꯁꯤꯗꯤꯀꯣ, ꯉꯁꯤ ꯅꯣꯡ ꯅꯤꯅꯤꯁꯤꯗ ꯋꯥ ꯂꯣꯏꯁꯤꯟꯅꯕ ꯂꯥꯛꯑꯣꯏꯗꯅ ꯄꯥꯎ ꯍꯥꯏꯈ꯭ꯔꯗꯧꯅꯤ꯫ ꯏꯃꯥꯅ ꯑꯗꯨꯃꯥꯏꯅ ꯍꯦꯛ ꯇꯧꯕꯗ ꯑꯩꯁꯨ ꯋꯥ ꯂꯣꯏꯁꯤꯟꯅꯕ ꯂꯥꯛꯄ ꯑꯍꯜꯁꯤꯡ ꯑꯗꯨꯒ ꯄꯨꯟꯅ ꯑꯗꯨꯝ ꯆꯠꯃꯤꯟꯅꯈ꯭ꯔꯗꯧꯅꯤ꯫ ꯌꯦꯡꯕ ꯇꯥꯔꯦꯗꯅ, ꯍꯥꯏꯕ ꯉꯥꯡꯕ ꯑꯁꯨꯛ ꯏꯟꯗꯕ ꯃꯤꯒꯤ ꯃꯆꯥ ꯈꯥꯕꯗꯨꯅ ꯑꯩꯈꯣꯏꯕꯨ ꯀꯔꯤꯅꯤ ꯍꯥꯏꯅ ꯈꯜꯂꯝꯒꯗꯧꯔꯤꯒꯦ? ꯑꯦ, ꯀꯩ ꯈꯟꯗꯧꯔꯤꯒꯦ ꯍꯥꯏꯁꯤꯕꯨ ꯏꯃꯥ? ꯑꯩꯅ ꯃꯥ ꯄꯥꯝꯗꯦ, ꯍꯥꯟꯅꯗꯒꯤ ꯑꯗꯨꯝ ꯍꯥꯏꯔꯒ ꯂꯩꯔꯕ ꯅꯠꯇ꯭ꯔꯣ? ꯃꯊꯧ ꯂꯩꯇꯅ ꯃꯥꯅꯗꯤ ꯇꯨꯡ ꯀꯣꯏꯅ ꯏꯟꯅꯖꯕꯅꯤ꯫ ꯁꯦꯜ ꯄꯥꯏꯕ, ꯑꯐꯕ, ꯅꯨꯄꯥ ꯊꯣꯛꯄ ꯃꯈꯣꯏꯒꯨꯝꯕꯗꯤ ꯅꯪ ꯄꯥꯝꯃꯣꯏ꯫ ꯅꯪꯅ ꯄꯥꯝꯕꯗꯤ ꯂꯥꯏꯔ ꯆꯨꯗꯠꯅꯕ, ꯁꯨꯔꯤꯕ ꯃꯈꯩ ꯄꯨꯛ ꯊꯟꯕ, ꯁꯨꯗ꯭ꯔ ꯃꯇꯝꯗ ꯆꯔꯥ ꯍꯦꯜꯂꯒ ꯁꯤꯒꯗꯕꯗꯨ ꯅꯠꯇ꯭ꯔꯣ? ꯑꯁ, ꯏꯃꯥ, ꯌꯥꯝ ꯇꯥꯅꯤꯡꯗꯦ ꯌꯥꯔꯦꯕ꯫ ꯇꯥꯅꯤꯡꯉꯣꯏ, ꯇꯥꯅꯤꯡꯉꯣꯏ꯫ ꯐꯥꯒꯗꯕ ꯉꯥꯡꯕꯗꯤ ꯅꯪ ꯁꯨꯛꯇꯥ ꯇꯥꯅꯤꯡꯉꯣꯏꯌꯦꯕ꯫ ꯐꯖꯕꯤꯗꯨ ꯃꯃꯥꯅ ꯐꯅ ꯊꯦꯝꯂꯕꯁꯨ ꯉꯥꯡꯂꯕꯁꯨ ꯌꯥꯔꯝꯗꯦ꯫ ꯁꯥꯈꯤ ꯎꯄꯥꯏ ꯂꯩꯇꯗꯨꯅ ꯊꯪꯅꯕ ꯈꯨꯜꯗ ꯃꯥꯒ ꯊꯥꯏꯅ ꯇꯤꯟꯅꯕ ꯑꯃꯥꯏꯕꯤ ꯑꯃꯒꯤ ꯃꯅꯥꯛꯇ ꯂꯥꯛꯇꯨꯅ ꯃꯥꯒꯤ ꯃꯆꯥꯅꯨꯄꯤ ꯑꯃꯗꯤ ꯃꯆꯥꯅꯨꯄꯤ ꯑꯗꯨꯅ ꯆꯦꯜꯂꯤꯕ ꯅꯨꯄꯥ ꯃꯈꯣꯏ ꯑꯅꯤ ꯈꯥꯏꯗꯣꯛꯅꯅꯕ ꯇꯧꯔꯝꯃꯤ꯫ ꯑꯁꯨꯝꯅ ꯇꯧꯔꯕ ꯃꯇꯨꯡ ꯃꯇꯝ ꯈꯔ ꯂꯩꯔꯒ ꯐꯖꯕꯤꯒꯤ ꯃꯃꯥꯅ ꯅꯨꯄꯥ ꯃꯌꯨꯝꯒꯤ ꯃꯤꯁꯤꯡꯕꯨ ꯀꯧꯔꯛꯇꯨꯅ ꯃꯆꯥꯅꯨꯄꯤ ꯄꯤꯔꯔꯣꯏ ꯍꯥꯏꯗꯨꯅ ꯁꯦꯜ ꯂꯧꯊꯣꯛꯂꯒ ꯋꯥ ꯂꯣꯏꯁꯤꯟꯅꯔꯝꯃꯤ꯫ ꯁꯣꯝꯗ ꯐꯖꯕꯤꯅ ꯆꯦꯜꯂꯨꯕ ꯉꯧꯕꯗꯤ ꯄꯥꯎꯗꯨ ꯇꯥꯕꯗ ꯊꯃꯣꯏ ꯌꯥꯝꯅ ꯀꯥꯏꯔꯝꯃꯤ꯫ ꯏꯃꯥ, ꯀꯩꯅꯣ? ꯑꯩꯈꯣꯏ ꯑꯅꯤ ꯏꯁꯥ ꯏꯁꯥ ꯌꯥꯅꯅ ꯌꯨꯝꯁꯤ ꯂꯥꯛꯈꯤꯕꯅꯤ꯫ ꯑꯗꯨꯒ ꯃꯥꯅ ꯍꯦꯛꯇ ꯃꯁꯥꯅ ꯌꯥꯗꯦ, ꯂꯨꯍꯣꯡꯕ ꯉꯝꯃꯣꯏ ꯍꯥꯏꯕ ꯌꯥꯕ꯭ꯔꯅꯦ? ꯇꯞꯄꯤꯅ, ꯏꯕꯨꯡꯉꯣ, ꯍꯧꯖꯤꯛꯇꯤ ꯃꯈꯣꯏꯅ ꯆꯥꯎꯏꯅꯦ꯫ ꯃꯈꯣꯏꯒꯤ ꯑꯄꯥꯝꯕ ꯃꯇꯨꯡ ꯏꯟꯅ ꯑꯩꯈꯣꯏ ꯆꯠꯄ ꯇꯥꯕꯅꯤꯅꯦ꯫ ꯑꯩꯈꯣꯏꯁꯨ ꯃꯈꯣꯏꯗ ꯍꯥꯏꯕ ꯌꯥꯕ ꯍꯥꯏꯖꯔꯦ, ꯑꯗꯨꯕꯨ ꯌꯥꯔꯛꯇ꯭ꯔꯦ꯫ ꯑꯗꯨꯅ ꯍꯧꯖꯤꯛ ꯀꯔꯤ ꯇꯧꯒꯗꯕꯁꯤꯕꯣ? ꯃꯥ, ꯑꯩ ꯆꯠꯀꯦ꯫ ꯐꯖꯕꯤꯒꯤ ꯋꯥꯔꯤ ꯅꯤꯡꯊꯤꯅ ꯑꯩ ꯁꯥꯔꯨꯒꯦ꯫ ꯃꯥ, ꯑꯩꯅ ꯍꯥꯏꯔꯗꯤ ꯁꯣꯏꯗꯅ ꯌꯥꯔꯛꯀꯅꯤ꯫ ꯀꯌꯥꯔꯛ ꯍꯟꯅ ꯃꯃꯥꯡꯗ ꯆꯠꯄꯗ ꯌꯥꯔꯛꯇ꯭ꯔꯕ ꯅꯠꯇ꯭ꯔꯣ? ꯎꯅꯔꯛꯇ꯭ꯔꯕ ꯅꯠꯇ꯭ꯔꯥ ꯍꯥꯏꯕ? ꯍꯧꯖꯤꯛ ꯆꯠꯂꯕꯁꯨ ꯀꯔꯤꯁꯨ ꯀꯥꯟꯅꯔꯣꯏꯅꯦ ꯏꯕꯨꯡꯉꯣ꯫ ꯃꯥ, ꯀꯩꯒꯤꯅꯣ ꯃꯥꯅ ꯑꯩꯉꯣꯟꯗ ꯑꯁꯨꯛ ꯍꯦꯟꯅ ꯅꯝꯊꯥꯛ ꯇꯧꯔꯤꯕꯁꯤꯕꯣ? ꯑꯩ ꯃꯥ ꯍꯥꯠꯂꯁꯨ ꯉꯝꯂꯅꯤ, ꯏꯃꯥ꯫ ꯍꯩ, ꯑꯗꯨꯒꯨꯝꯕ ꯇꯧꯍꯩꯗꯕ ꯊꯕꯛꯇꯣ ꯇꯧꯒꯦ ꯈꯟꯒꯅꯨꯀꯣ꯫ ꯏꯃꯥꯒꯤ ꯉꯧꯕ, ꯏꯃꯥꯒꯤꯗꯤ ꯏꯆꯥ ꯅꯇꯣꯝꯇꯅꯤ, ꯃꯥꯡꯕ ꯌꯥꯗꯦ꯫ ꯅꯨꯄꯤꯕꯨ ꯃꯇꯣꯝꯇꯔꯣ? ꯃꯥ, ꯑꯩꯕꯨ ꯑꯁꯨꯛ ꯊꯤꯅ ꯃꯤꯅꯝꯕꯁꯤꯗꯤ ꯑꯩ ꯌꯥꯝ ꯅꯨꯡꯉꯥꯏꯇꯦ꯫ ꯏꯁꯥ ꯏꯁꯥ ꯌꯥꯅꯗꯨꯅ ꯂꯥꯛꯈꯤꯕ ꯃꯥꯅ ꯃꯁꯥꯅ ꯌꯥꯗꯦ ꯍꯥꯏꯗꯨꯅ ꯁꯦꯜ ꯑꯁꯨꯛ ꯌꯥꯝꯅ ꯂꯧꯈꯤꯕ꯫ ꯌꯥꯔꯦꯁꯦ, ꯃꯊꯣꯡ ꯃꯔꯝ ꯈꯪꯗꯕ, ꯋꯥꯈꯜ ꯇꯥꯗꯕ ꯃꯈꯣꯏꯁꯤꯡꯒꯅꯦ ꯁꯪꯒ ꯇꯧꯔꯒ ꯄꯨꯟꯁꯤ ꯆꯨꯞꯄ ꯋꯥꯒꯗꯕꯒꯤ ꯁꯔꯨꯛꯄꯨꯗꯤ ꯏꯆꯥꯅ ꯄꯨꯟꯁꯤ ꯆꯨꯞꯄ ꯆꯥꯗ ꯊꯛꯇꯅ ꯇꯨꯡꯁꯤꯟꯖꯕ ꯍꯨꯃꯥꯡꯒꯤ ꯃꯃꯜꯅꯤ ꯃꯈꯣꯏꯅ ꯆꯥꯗꯣꯏꯗꯣ꯫ ꯀꯌꯥꯝ ꯅꯨꯡꯉꯥꯏꯒꯦ ꯌꯦꯡꯕ ꯇꯥꯔꯦꯗꯅ꯫ ꯏꯃꯥ, ꯑꯩ ꯀꯔꯤ ꯍꯥꯏꯒꯗꯕꯅꯣ ꯈꯪꯗꯦ꯫ ꯈꯨꯜ ꯂꯩꯀꯥꯏꯁꯤꯒꯤ ꯃꯃꯥꯡꯗ ꯑꯃꯗꯤ ꯏꯇꯥꯎꯁꯤꯡꯒꯤ ꯃꯃꯥꯡꯗ ꯑꯩ ꯀꯩ ꯈꯨꯝꯗꯣꯏꯅꯣ, ꯏꯃꯥ? ꯏꯃꯥꯒꯤ ꯉꯧꯕ, ꯂꯥꯟꯗꯕ ꯅꯪꯅ ꯏꯀꯥꯏꯐꯝ ꯊꯣꯛꯇꯦꯅꯦ꯫ ꯃꯔꯥꯜ ꯂꯩꯔꯕ ꯃꯈꯣꯏꯇꯅ ꯏꯀꯥꯏꯒꯗꯕꯅꯤ꯫ ꯂꯥꯟꯗꯕ ꯅꯪꯅꯕꯨ ꯀꯔꯤꯒꯤ ꯏꯀꯥꯏꯅꯤ? ꯌꯥꯔꯦ, ꯃꯗꯨꯒꯤꯗꯃꯛꯇ ꯅꯪ ꯀꯔꯤꯁꯨ ꯍꯦꯟꯖꯤꯟꯅ ꯈꯟꯒꯅꯨꯀꯣ꯫ ꯏꯆꯥꯒꯤ ꯏꯃꯥ ꯂꯩꯔꯤꯕꯁꯤꯗꯤ꯫ ꯍꯣꯏ, ꯏꯃꯥ, ꯐꯔꯦ, ꯅꯄꯥꯁꯨ ꯍꯜꯂꯛꯂꯅꯤ꯫ ꯏꯃꯥ, ꯆꯥꯛꯀꯁꯦ ꯂꯣꯏꯁꯤꯟꯅꯕ ꯇꯧꯔꯒꯦ꯫ ꯆꯥꯊꯣꯛꯈ꯭ꯔꯅꯨꯀꯣ, ꯆꯥꯅꯕ ꯇꯧꯔꯁꯤ꯫" "ꯏꯃꯥ, ꯑꯩ ꯀꯣꯟꯅ ꯆꯥꯔꯒꯦ꯫" "ꯀꯣꯟꯅ ꯆꯥꯕ ꯌꯥꯔꯣꯏ, ꯄꯨꯟꯅ ꯆꯥꯍꯧꯔꯗꯕꯅꯤ꯫ ꯆꯥꯊꯣꯛꯈ꯭ꯔꯅꯨꯀꯣ꯫" "ꯏꯃꯥ, ꯑꯩ ꯆꯥꯅꯤꯡ ꯊꯛꯅꯤꯡꯕꯒ ꯑꯝ ꯄꯣꯛꯇ꯭ꯔꯤ ꯏꯁꯥꯁꯦ꯫" "ꯍꯩ, ꯅꯪꯕꯨ ꯃꯤꯅ ꯑꯗꯨꯛ ꯅꯨꯡꯁꯤꯗ꯭ꯔꯦ ꯄꯥꯝꯗ꯭ꯔꯦ ꯍꯥꯏꯗꯅ ꯍꯨꯟꯗꯣꯛꯂꯝꯂꯕ ꯃꯥꯒꯤꯗꯃꯛ ꯅꯪꯅ ꯆꯔꯥ ꯍꯦꯟꯕꯕꯨ ꯍꯧꯅꯕ꯭ꯔꯅꯦ?" ꯐꯖꯕꯤ ꯍꯧꯖꯤꯛꯇꯤ ꯃꯥꯒꯤ ꯃꯃꯥꯅ ꯄꯥꯝꯖꯕ ꯈꯥꯕ ꯀꯧꯕ ꯁꯦꯜ ꯌꯥꯝꯅ ꯄꯥꯏꯕ ꯅꯨꯄꯥ ꯑꯃꯒ ꯅꯨꯡꯁꯤꯅꯈꯤꯔꯝꯃꯤ꯫ ꯈꯥꯕ ꯐꯖꯕꯤꯒꯤ ꯌꯨꯝꯗ ꯂꯥꯛꯇꯨꯅ ꯁꯨꯃꯥꯡꯗ ꯁꯥꯈꯤꯒ ꯐꯝꯃꯤꯟꯅꯔꯤ꯫ "ꯏꯕꯨꯡꯉꯣ ꯈꯥꯕ, ꯅꯪꯁꯦ ꯅꯕꯨꯛꯄꯨ ꯑꯣꯟꯊꯣꯛꯅ ꯐꯈ꯭ꯔꯦꯗ꯫ ꯏꯃꯥ ꯏꯆꯥꯁꯦ ꯅꯪꯒ ꯍꯦꯛ ꯊꯦꯡꯅꯔꯨꯕꯗꯒꯤ ꯅꯨꯡꯉꯥꯏꯅ ꯃꯤꯔꯛ ꯇꯤꯟꯗꯨꯅ ꯍꯤꯡꯕ ꯉꯝꯂꯤꯕꯅꯤꯅꯦ꯫" "ꯑꯁ, ꯏꯅꯦ, ꯑꯩꯒꯤ ꯋꯥꯗꯤꯅꯦ, ꯐꯖꯕꯤꯒꯤ ꯏꯅꯦꯒꯅꯕꯨ ꯑꯋꯥꯠ ꯑꯄꯥ ꯂꯩꯔꯒ ꯄꯤꯊꯔꯒꯦꯁꯤ ꯂꯩꯔꯝꯅꯤ꯫ ꯑꯗꯨ ꯉꯥꯛꯇꯅꯦ ꯑꯩꯒꯤꯗꯤ꯫ ꯑꯩꯗꯤ ꯐꯖꯕꯤꯁꯦ ꯌꯥꯝ ꯄꯥꯝꯖꯩꯌꯦꯕ꯫ ꯑꯗꯨꯅ ꯏꯅꯦ, ꯐꯖꯕꯤꯁꯦ ꯏꯅꯦꯅ ꯈꯔ ꯁꯦꯟꯅꯕꯤꯌꯨꯀꯣ꯫ ꯂꯥꯡ ꯐꯥꯡꯒꯗꯤ ꯇꯧꯍꯟꯕꯤꯈꯤꯅꯨ꯫ ꯃꯃꯥꯡꯗꯁꯨ ꯑꯃꯨꯛ ꯆꯦꯟꯊꯣꯛꯈꯤ꯫" "ꯑꯗꯨꯗꯤ ꯐꯠꯈꯤꯗ꯭ꯔꯕ ꯅꯨꯄꯥꯗꯨꯅ ꯏꯆꯥꯁꯦ ꯅꯝꯗꯅ ꯐꯥꯕꯤꯈꯤꯕꯅꯦ꯫ ꯍꯧꯖꯤꯛꯇꯤ ꯀꯩ ꯁꯥꯔꯦꯗꯅ, ꯃꯥ ꯑꯩꯒꯤ ꯏꯆꯥꯁꯦ ꯂꯧꯕꯁꯨ ꯐꯪꯖꯗ꯭ꯔꯦꯗꯅ꯫ ꯂꯥꯏꯔ ꯆꯨꯗꯠꯅꯕ ꯃꯥꯅ ꯑꯩꯒꯤ ꯏꯆꯥ ꯐꯖꯕꯤꯕꯨ ꯂꯧꯒꯦꯁꯨ ꯈꯜꯂꯤꯅꯦ꯫" "ꯏꯅꯦ, ꯑꯩꯗꯤ ꯋꯥꯏ ꯁꯪꯅꯕ ꯁꯨꯝ ꯀꯨꯏꯅ ꯂꯩꯔꯗꯨꯅ ꯀꯩꯗꯧꯔꯨꯅꯤ? ꯍꯟꯗꯛ ꯆꯍꯤꯁꯤꯗꯗꯤ ꯐꯖꯕꯤ ꯑꯩꯈꯣꯏꯅꯤ ꯂꯨꯍꯣꯡꯂꯒꯦ ꯍꯥꯏꯅ ꯈꯜꯂꯤ꯫" "ꯍꯩꯃꯥ, ꯐꯩꯅꯦ ꯑꯗꯨꯗꯤ꯫ ꯀꯨꯏꯅ ꯂꯩꯔꯒ ꯑꯩ ꯏꯆꯥ ꯐꯖꯕꯤꯁꯦ ꯄꯥꯝꯖꯕ ꯂꯥꯛꯄ ꯈꯣꯏꯃꯨꯁꯤꯡꯅꯅꯦ ꯁꯦꯟꯅꯕꯗ ꯋꯥꯅꯕꯅꯤꯗ꯫" ꯈꯥꯕ ꯋꯥꯈꯜꯗ ꯈꯜꯂꯤ꯫ "ꯌꯥꯝ ꯐꯖꯕꯅꯤꯅ꯫ ꯑꯩꯅꯗꯤ ꯑꯩꯉꯣꯟꯗꯒꯤ ꯂꯧꯈ꯭ꯔꯤꯕ ꯁꯦꯜ ꯃꯌꯥꯝꯗꯣ ꯃꯥꯡꯗꯅꯕ ꯃꯆꯥꯅꯨꯄꯤꯁꯤ ꯆꯦꯜꯂꯨꯔꯁꯨ ꯅꯝꯗꯅ ꯂꯧꯒꯦ ꯈꯜꯂꯤꯅꯦ ꯍꯥꯏꯕ꯫ ꯅꯣꯏꯅꯗꯤ ꯈꯪꯗ꯭ꯔꯤꯅꯦ꯫" "ꯏꯕꯨꯡꯉꯣ, ꯏꯅꯦ ꯅꯆꯜ ꯀꯧꯊꯣꯔꯛꯀꯦ, ꯅꯪ ꯉꯥꯏꯍꯥꯛ ꯐꯝꯂꯝꯃꯨꯀꯣ꯫" "ꯍꯣꯏꯅꯦ꯫" ꯁꯥꯈꯤ ꯏꯃꯨꯡꯗ ꯆꯪꯈꯤꯗꯨꯅ ꯃꯆꯥꯅꯨꯄꯤꯒꯤ ꯃꯅꯥꯛꯇ ꯆꯪꯂꯛꯂꯝꯃꯤ꯫ "ꯏꯃꯥꯒꯤ ꯐꯖꯕꯤ, ꯅꯪꯕꯨ ꯈꯥꯕ ꯂꯥꯛꯏ ꯍꯥꯏꯔꯒ ꯀꯣꯛ ꯊꯣꯛꯂꯛꯀꯦ ꯍꯥꯏꯗꯗꯅ ꯏꯃꯨꯡꯗ ꯁꯨꯝ ꯂꯩꯔꯤꯕꯁꯤꯕꯨ ꯀꯔꯤꯒꯤꯅꯣ ꯏꯃꯤ?" "ꯏꯃꯥ, ꯃꯥꯅ ꯌꯨꯝꯁꯤꯗ ꯄꯪꯆꯪꯗ ꯆꯪꯉꯛꯏꯁꯤꯕꯨ ꯀꯩꯒꯤꯅꯣꯕ? ꯑꯩ ꯏꯀꯥꯏꯀꯣ, ꯇꯥꯆꯧꯒ ꯂꯥꯛꯑꯗꯤ꯫" "ꯂꯥꯛꯀꯦ ꯂꯥꯛꯁꯅꯨ ꯀꯩꯅꯣ, ꯏꯃꯥꯗꯤ ꯈꯥꯕꯁꯦ ꯑꯣꯟꯊꯣꯛꯅ ꯅꯨꯡꯁꯤꯖꯈ꯭ꯔꯦꯍꯦ꯫ ꯏꯌꯥ ꯑꯣꯏꯗꯣꯏꯅꯔ ꯀꯔꯤꯅꯣ? ꯅꯪꯒꯤꯗꯃꯛ ꯃꯥꯅ ꯃꯤꯅꯣꯛ ꯃꯩꯁꯥ ꯃꯌꯥꯝ ꯑꯃ ꯇꯨꯡꯑꯣꯏꯅꯗꯨꯅ ꯍꯧꯖꯤꯛ ꯐꯥꯎꯕ ꯂꯦꯞꯄꯤꯔꯁꯤꯗꯕꯨ ꯅꯨꯡꯁꯤꯗꯕ ꯌꯥꯔꯤꯕ꯭ꯔꯕ?" "ꯅꯨꯡꯁꯤꯅꯤ ꯏꯃꯥꯗꯤ, ꯁꯦꯜ ꯑꯗꯨꯝ ꯄꯤꯔꯛꯄ ꯃꯤꯅꯤꯅ꯫" ꯂꯩꯇꯕ ꯑꯩꯈꯣꯏꯗ ꯏꯇꯦꯡ ꯄꯥꯡꯂꯛꯄ ꯃꯤꯕꯨ ꯅꯨꯡꯁꯤꯗꯕ ꯍꯧꯅꯕ꯭ꯔꯣ ꯏꯕꯦꯝꯃ? ꯇꯥ ꯈꯥꯕ, ꯀꯩꯒꯤꯅꯣ ꯌꯨꯝꯗ ꯍꯦꯛ ꯆꯪꯉꯛꯏꯁꯤꯕꯣ? ꯊꯣꯛꯂꯛꯑꯣ ꯍꯥꯏꯔꯁꯨ ꯑꯩꯅ ꯑꯗꯨꯝ ꯊꯣꯛꯂꯛꯀꯗꯕ ꯂꯩꯔꯕꯁꯤꯗ ꯅꯪꯁꯤꯃ꯫ ꯉꯥꯏꯕ ꯉꯝꯗ꯭ꯔꯕ ꯅꯪ ꯎꯅꯤꯡꯕꯅ꯫ ꯑꯗꯣ ꯀꯩꯒꯤꯅꯣ ꯅꯪꯅ ꯑꯩꯁꯨ ꯌꯥꯝ ꯆꯪꯍꯟꯅꯤꯡꯗ꯭ꯔꯤꯁꯤꯅ? ꯇꯥꯆꯧꯅꯒ ꯎꯔꯗꯤ ꯏꯀꯥꯏꯗ꯭ꯔꯣ? ꯀꯩꯅꯣꯅꯦ, ꯊꯣꯛꯁꯤ ꯂꯥꯛꯑꯣ꯫ ꯁꯦ, ꯂꯥꯛꯑꯣꯕ, ꯍꯧꯒꯠꯂꯣ꯫ ꯃꯤꯅ ꯎꯔꯁꯨ ꯐꯖꯅ ꯑꯝꯇ ꯉꯥꯡꯅꯔꯣꯏ꯫ ꯂꯥꯛꯑꯣ꯫ ꯐꯖꯕꯤꯅ ꯅꯝꯗꯨꯅ ꯈꯥꯕꯕꯨ ꯆꯤꯡꯊꯣꯛꯇꯨꯅ ꯄꯨꯈꯤꯔꯝꯃꯤ꯫ ꯈꯥꯕꯅ ꯑꯁꯨꯝꯅ ꯇꯣꯏꯅ ꯇꯣꯏꯅ ꯂꯥꯛꯄꯁꯤ ꯐꯖꯕꯤꯒꯤ ꯃꯕꯨꯡ ꯇꯣꯝꯕꯅ ꯎꯕꯗꯒꯤ ꯃꯃꯥꯗ ꯉꯥꯡꯂꯤ꯫ ꯏꯃꯥ, ꯅꯪꯒꯤ ꯋꯥꯈꯜꯁꯤꯕꯨ ꯀꯩ ꯋꯥꯈꯜꯅꯣ? ꯉꯥꯛꯇ ꯂꯩꯇꯅ ꯌꯨꯝꯁꯤꯗ ꯅꯨꯄꯥꯗꯣ ꯆꯪꯍꯜꯂꯤꯕ ꯀꯩꯒꯤꯅꯣ? ꯑꯩ ꯍꯥꯏꯔ ꯌꯨꯝꯗ ꯅꯤꯡꯊꯤ ꯅꯨꯡꯉꯥꯏ ꯂꯩꯕ ꯅꯠꯇꯦ꯫ ꯏꯃꯨꯡꯗꯅꯦ ꯕꯗꯅꯥꯝ ꯆꯥꯅꯕ ꯊꯕꯛ ꯌꯥꯝ ꯁꯤꯜꯂꯛꯀꯅꯨꯀꯣ꯫ ꯀꯔꯤꯒꯤ ꯕꯗꯅꯥꯝ ꯆꯥꯗꯣꯏꯅꯣ, ꯍꯥ? ꯁꯦꯜ ꯄꯥꯏꯈ꯭ꯔꯕ ꯃꯥꯅ ꯂꯥꯛꯇꯨꯅ ꯑꯩꯈꯣꯏꯒꯤ ꯏꯇꯦꯡ ꯄꯥꯡꯂꯤ ꯃꯌꯥꯝꯁꯤꯗꯤ꯫ ꯏꯃꯥ, ꯁꯨꯗꯅ ꯅꯨꯡꯉꯥꯏꯕ ꯄꯥꯝꯒꯅꯨ꯫ ꯃꯗꯨꯒꯤ ꯃꯍꯩꯁꯨ ꯑꯗꯨꯝ ꯐꯪꯂꯣꯏ ꯍꯥꯏꯅꯤꯡꯉꯥꯏ ꯂꯩꯇꯦ꯫ ꯃꯔꯥꯜ ꯂꯩꯖꯗꯕ ꯑꯉꯥꯡꯁꯤꯁꯨ ꯏꯃꯥꯅ ꯃꯥꯡꯍꯟꯒꯗꯧꯔꯦꯗꯅ꯫ ꯃꯃꯥ ꯑꯩꯅꯕꯨ ꯏꯆꯥꯒꯤ ꯃꯥꯡꯅꯕ ꯁꯤꯟꯒꯗ꯭ꯔꯥꯅꯦ ꯏꯕꯨꯡꯉꯣ? ꯁꯤꯜꯂꯤꯁꯤꯗꯤ꯫ ꯏꯃꯥꯗꯤ ꯅꯆꯥꯅꯨꯄꯤꯁꯦ ꯏꯃꯥꯒꯤ ꯃꯣꯏꯊꯦꯝꯗ ꯄꯪꯊꯍꯟꯗꯨꯅ ꯃꯤꯒꯤ ꯁꯨꯔꯒ ꯆꯥꯖꯕ ꯏꯃꯨꯡꯗꯨꯗꯒꯤ ꯁꯦꯜ ꯈꯛꯇ ꯂꯧꯊꯣꯛꯄ ꯅꯠꯇ꯭ꯔꯣ? ꯑꯗꯨꯗꯤ ꯏꯆꯥꯅꯨꯄꯤ ꯑꯁꯦ ꯂꯥꯏꯔꯁꯨꯗ ꯅꯃꯥꯅ ꯄꯥꯝꯃꯦꯗꯅ ꯃꯁꯥꯅ ꯄꯥꯝꯃꯦꯅ ꯐꯥꯔꯕꯗꯤ ꯁꯦꯜꯗꯣ ꯇꯤꯡꯕ ꯇꯥꯕ꯫ ꯏꯃꯥ, ꯂꯣꯏꯅ ꯈꯪꯉ ꯋꯥꯐꯝꯅꯤ꯫ ꯃꯁꯤꯗ ꯑꯩꯉꯣꯟꯗ ꯑꯣꯏꯗ ꯄꯥꯗ ꯋꯥꯔꯤ ꯃꯌꯥꯝ ꯑꯃ ꯂꯤꯔꯛꯀꯅꯨ ꯀꯣ꯫ ꯑꯩ ꯍꯥꯏꯔꯤꯕꯁꯤꯅꯤ, ꯏꯃꯥꯅ ꯁꯤꯜꯂꯤꯕꯗꯨꯅ ꯐꯔꯕꯗꯤ ꯐꯩ, ꯀꯔꯤꯒꯨꯝꯕ ꯐꯠꯇ꯭ꯔꯕꯗꯤ ꯑꯩꯅ ꯏꯃꯥꯕꯨ ꯀꯩꯗꯧꯒꯦ ꯌꯦꯡꯉꯨ꯫ ꯑꯣ, ꯑꯩꯅ ꯁꯤꯟꯕ ꯊꯕꯛꯄꯨ ꯀꯔꯤ ꯁꯣꯏꯒꯅꯤꯒꯦ? ꯌꯥꯝ ꯑꯍꯩ ꯁꯥꯗꯅꯅꯦ, ꯑꯍꯜ ꯑꯩꯉꯣꯟꯗ ꯅꯪꯅ ꯑꯃꯨꯛ ꯇꯥꯛꯂꯛꯀꯅꯨ꯫ ꯊꯥ ꯈꯔꯒꯤ ꯃꯇꯨꯡꯅꯤ ꯐꯖꯕꯤꯗꯨ ꯈꯥꯕꯗ ꯆꯦꯜꯂꯛꯂꯝꯃꯤ꯫ ꯈꯥꯕꯒꯤ ꯃꯃꯥꯗꯨ ꯃꯆꯥꯅꯨꯄꯥꯅ ꯆꯦꯜꯂꯨꯔꯕꯤ ꯅꯨꯄꯤ ꯑꯃ ꯄꯨꯗꯨꯅ ꯂꯥꯛꯑꯦ ꯇꯥꯕꯗ ꯌꯥꯝꯅ ꯁꯥꯎꯅꯤꯡꯅ ꯉꯥꯡꯂꯤ꯫ ꯃꯥꯏꯄꯥꯛꯄꯤꯅ, "ꯀꯥꯏꯗꯒꯤꯅꯣ ꯈꯪꯗꯦ, ꯑꯩꯒꯤ ꯏꯆꯥꯅꯨꯄꯥꯁꯤꯅ ꯆꯦꯜꯂꯨꯔꯕꯤ ꯑꯃꯕꯨ ꯏꯃꯧ ꯑꯣꯏꯒꯅꯤꯗꯣ ꯍꯥꯏꯅ ꯄꯨꯔꯛꯂꯤꯕꯅꯦꯕ꯫ ꯑꯩꯅꯦ, ꯑꯩ ꯌꯥꯝ ꯆꯥꯛꯏꯗ ꯑꯩ꯫" ꯁꯥꯃꯨꯅ, "ꯅꯆꯥꯅꯨꯄꯥꯁꯦ ꯐꯅ ꯋꯥꯈꯜ ꯇꯥꯕ꯭ꯔꯥ ꯈꯟꯕꯅꯤ, ꯑꯗꯨꯕꯨ ꯃꯥꯒꯤ ꯃꯀꯣꯛꯁꯤꯗ ꯄꯨꯔꯥ ꯀꯔꯤꯅꯣꯃꯗꯤ ꯃꯥꯅ ꯈꯪꯉꯤꯕ ꯍꯥꯏꯕꯕꯨ ꯁꯦꯜ ꯂꯧꯁꯤꯟꯕꯁꯦ ꯁꯤ ꯈꯛꯇꯅꯤ꯫ ꯑꯄꯪꯕ ꯏꯆꯥꯁꯦ ꯐꯖꯕ ꯃꯁꯛ ꯑꯁꯤꯅ ꯀꯦꯊ ꯅꯧꯊꯔꯗꯅ ꯐꯥꯕꯤꯔꯤꯕ ꯑꯣꯏꯔꯝꯒꯅꯦꯕ, ꯐꯥꯕꯤꯔꯤꯕ꯫" ꯌꯥꯔꯦ, ꯌꯥꯔꯦ, ꯍꯧꯈ꯭ꯔꯕꯅꯤ꯫ ꯍꯧꯖꯤꯛꯇꯤ ꯑꯩꯈꯣꯏ ꯀꯔꯤꯕꯨ ꯑꯃꯨꯛ ꯍꯥꯏꯔꯨꯅꯤ? ꯑꯗꯨꯒꯤ ꯁꯔꯨꯛ ꯀꯩꯅꯣ ꯀꯩꯅꯣ ꯈꯟꯅꯕ ꯍꯥꯏꯗꯨꯅꯤ꯫ ꯀꯔꯤꯕꯨ ꯑꯃꯨꯛ ꯈꯟꯅꯈꯤꯗꯧꯔꯤꯒꯦ? ꯂꯣꯏꯈ꯭ꯔꯦ ꯍꯥꯏꯔꯤꯕꯗꯨꯗ ꯂꯣꯏꯅ ꯌꯥꯎꯔꯕꯅꯤ꯫ ꯑꯩꯅ ꯌꯥꯝꯅ ꯁꯥꯎꯅꯤꯡꯂꯤꯕꯗꯤ ꯅꯆꯥꯅꯨꯄꯥ ꯒꯙꯥꯁꯤꯅꯦꯕ, ꯒꯙꯥꯁꯤ꯫ ꯅꯨꯡꯉꯥꯏꯔꯦ꯫ ꯏꯆꯥ ꯅꯨꯄꯥ ꯄꯣꯛꯂꯨꯕ ꯃꯤꯃꯥꯡ ꯊꯣꯛꯂꯦꯗꯅ ꯍꯧꯖꯤꯛꯇꯤ꯫ ꯋꯥꯈꯜ ꯑꯁꯨꯛ ꯌꯥꯝꯅ ꯌꯥꯎꯗꯕ꯫ ꯑꯩꯅꯦ ꯃꯧ ꯂꯧꯕ ꯆꯠꯄꯒ ꯑꯃꯠꯇ ꯌꯥꯎꯔꯣꯏ꯫ ꯃꯗꯣꯝꯆꯥꯅ ꯃꯔꯥꯏꯅꯦ ꯂꯧꯖꯔꯨꯔꯁꯅꯤ꯫ ꯌꯥꯝ ꯁꯥꯎꯅꯤꯡꯉꯤ ꯑꯩ꯫ ꯃꯁꯛꯀꯗꯣ ꯑꯝꯇ ꯌꯦꯡꯅꯤꯡꯗꯦꯕ꯫ ꯑꯗꯨꯗꯤ ꯌꯥꯝ ꯐꯖꯔꯣꯏꯅꯦ ꯃꯃꯥ꯫ ꯄꯥꯝꯕ ꯄꯥꯝꯗꯕ ꯂꯣꯏꯅ ꯊꯝꯈ꯭ꯔꯒ꯫ ꯃꯗꯨꯃꯗꯤ ꯅꯪ ꯆꯠꯂꯨꯆꯣꯀꯣ꯫ ꯇꯧꯕ ꯑꯣꯟꯊꯣꯛꯅꯁꯨ ꯉꯝꯈ꯭ꯔꯦꯗꯀꯣ ꯍꯧꯖꯤꯛ ꯃꯇꯝꯒꯤ ꯃꯤꯁꯤꯡꯁꯦ꯫ ꯆꯦꯜꯂꯨꯔꯕ ꯏꯃꯥꯅ ꯏꯆꯥꯅꯨꯄꯥ ꯄꯥꯈꯪꯁꯤꯗꯒ ꯑꯃꯨꯛ ꯂꯩꯁꯤꯜꯂꯛꯂꯗꯅ꯫ ꯌꯥꯔꯦꯗ ꯃꯃꯥ꯫ ꯀꯩ ꯌꯥꯕꯅꯣ? ꯃꯥꯅ ꯑꯁꯨꯛ ꯀꯨꯏꯅ ꯄꯥꯈꯪ ꯑꯣꯏꯗꯨꯅ ꯂꯩꯔꯤꯕꯁꯤꯕꯨ ꯆꯦꯜꯂꯨꯕꯤ ꯅꯨꯄꯤ ꯂꯧꯅꯕ꯭ꯔꯣ? ꯃꯃꯤꯠꯇꯣ ꯀꯣꯊꯣꯛꯂꯒꯦ ꯐꯒꯗꯧꯅꯤ ꯃꯗꯣ꯫ ꯑꯁꯨꯝꯅ ꯃꯇꯝ ꯈꯔꯒꯤ ꯃꯇꯨꯡ ꯈꯥꯕ ꯑꯃꯗꯤ ꯐꯖꯕꯤ ꯃꯈꯣꯏ ꯑꯅꯤ ꯂꯨꯍꯣꯡꯂꯝꯃꯤ꯫ ꯂꯨꯍꯣꯡꯕ ꯆꯍꯤ ꯑꯃꯔꯣꯝ ꯐꯥꯔꯛꯂꯝꯃꯤ꯫ ꯐꯖꯕꯤ ꯃꯅꯦꯝꯕꯣꯛꯅ ꯀꯧꯔꯛꯂꯝꯃꯤ꯫ ꯐꯖꯕꯤ! ꯍꯩ ꯐꯖꯕꯤ! ꯑꯃꯨꯛ ꯀꯧꯕꯗ ꯃꯅꯥꯁꯦ ꯁꯨꯛꯇꯥ ꯇꯥꯔꯣꯏꯗꯕꯅꯤ꯫ ꯄꯪꯕꯨ ꯄꯪꯕ꯭ꯔꯥ ꯀꯔꯤꯅꯣ? ꯍꯩ ꯐꯖꯕꯤ! ꯁꯤꯔꯕ꯭ꯔꯥ ꯅꯪꯕꯣ? ꯏꯃꯥ, ꯑꯩ ꯇꯥꯍꯧꯗ꯭ꯔꯦ꯫ ꯀꯔꯤ ꯍꯥꯏꯕꯤꯒꯗꯕ? ꯈꯥꯕ ꯀꯥꯏ ꯆꯠꯈ꯭ꯔꯦ? ꯀꯗꯥꯏ ꯆꯠꯅꯤꯒꯦ ꯍꯥꯏꯔꯝꯒꯦ? ꯑꯩꯅ ꯉꯔꯥꯡ ꯁꯤꯟꯅꯈꯤꯕ ꯊꯕꯛꯇꯨ ꯇꯧꯔꯨꯔꯦ ꯍꯥꯏꯕ꯭ꯔꯣ? ꯏꯃꯥ, ꯍꯧꯖꯤꯛꯇꯤ ꯀꯥꯏ ꯆꯠꯈꯤꯒꯦ ꯈꯪꯗꯦ꯫ ꯍꯥꯏꯔꯝꯗꯤꯌꯦ꯫ ꯑꯗꯨꯒ ꯊꯕꯛꯇꯨꯗꯤ ꯇꯧꯔꯝꯒꯗꯧ ꯃꯥꯟꯗꯦ꯫ ꯉꯔꯥꯡ ꯅꯨꯃꯤꯗꯥꯡ ꯊꯦꯡꯅ ꯌꯨ ꯉꯥꯎꯔꯒ ꯍꯜꯂꯛꯑꯦ꯫ ꯑꯩꯒꯤ ꯏꯆꯥꯅꯨꯄꯥꯁꯦ, ꯏꯕꯦꯝꯃ, ꯅꯪ ꯍꯦꯛ ꯂꯧꯔꯨꯕꯗꯒꯤ ꯄꯨꯔꯥ ꯃꯑꯣꯡ ꯑꯃ ꯇꯧꯈ꯭ꯔꯦ꯫ ꯍꯥꯟꯅ ꯁꯨꯝꯅ ꯇꯧꯔꯝꯕ ꯅꯠꯇꯦꯅꯦ꯫ ꯏꯃꯥ, ꯇꯥ ꯈꯥꯕꯗꯤ ꯊꯥꯏꯅꯗꯒꯤ ꯌꯨ ꯊꯛꯄ ꯑꯗꯨꯝ ꯍꯩꯅꯔꯛꯏꯕꯗꯨꯗꯤ ꯑꯩꯉꯣꯟꯗ ꯑꯃꯨꯛ ꯇꯥꯏꯅꯕꯤꯔꯅꯨ꯫ ꯃꯆꯤꯜꯒꯁꯤ ꯈꯨꯝꯗꯅ ꯇꯧꯏꯅꯦ꯫ ꯍꯩ, ꯆꯤꯟꯊꯤꯕꯤ! ꯅꯪꯅ ꯅꯝꯂꯩ ꯂꯩꯁꯤꯟꯕꯗꯒꯤ ꯏꯆꯥꯁꯦ ꯑꯁꯨꯃꯥꯏꯅ ꯉꯥꯎꯔꯤꯕꯅꯤꯅꯦ꯫ ꯑꯁ, ꯇꯥꯅꯤꯡꯉꯛꯇ꯭ꯔꯦꯗ ꯏꯃꯥ꯫ ꯅꯆꯥꯅꯨꯄꯥꯅ ꯃꯔꯣꯜ ꯑꯃ ꯈꯔ ꯊꯛꯆꯤꯟ ꯆꯥꯁꯤꯜꯂꯒ ꯈꯠꯅꯕ ꯍꯧꯕꯅꯤ꯫ ꯏꯃꯥꯅ ꯃꯔꯣꯜ ꯑꯃ ꯑꯩꯁꯦ ꯅꯨꯡꯉꯥꯏꯅ ꯂꯩꯐꯝꯒ ꯑꯝꯇ ꯈꯪꯕ ꯅꯠꯇꯦ꯫ ꯏꯁ! ꯅꯌꯨꯝꯗꯅ ꯀꯌꯥꯝ ꯅꯨꯡꯉꯥꯏꯅ ꯂꯩꯔꯛꯑꯗꯅ ꯏꯕꯦꯝꯃ? ꯂꯩꯔꯛꯏ ꯀꯩꯅꯣ, ꯁꯦꯠꯅꯤꯡꯕꯗ ꯁꯦꯠ, ꯆꯥꯅꯤꯡꯕꯗ ꯆꯥ, ꯌꯥꯝ ꯏꯅꯤꯡ ꯇꯝꯅ ꯂꯩꯖꯔꯛꯑꯦ꯫ ꯏꯃꯥꯅꯗꯤ ꯈꯪꯉꯔꯣꯏ꯫ ꯍꯩ, ꯆꯤꯟꯊꯤꯕꯤ! ꯅꯃꯥ ꯅꯄꯥꯅ ꯇꯥꯛꯄꯤ ꯇꯝꯕꯤꯔꯛꯇꯕ꯭ꯔꯣ? ꯍꯥ? ꯅꯋꯥ ꯅꯥꯏꯔꯒ ꯅꯆꯤꯟꯗꯣ ꯑꯗꯨꯝꯅ ꯈꯨꯝꯃꯣꯅ ꯀꯅꯥꯅ ꯍꯥꯏꯒꯅꯤ? ꯍꯣ, ꯉꯥꯡꯉꯗꯤ ꯈꯨꯝꯕ ꯇꯥꯕ꯫ ꯅꯈꯣꯏ ꯅꯃꯥ ꯅꯆꯥꯅ ꯉꯥꯡꯅꯕ꯭ꯔꯣ ꯑꯩꯅ ꯌꯨꯝꯁꯤ ꯂꯥꯛꯏꯕꯁꯤꯕꯣ? ꯅꯔꯝ ꯆꯠꯇꯨꯅꯅꯤꯅꯦꯍꯦ ꯑꯩꯅ ꯉꯥꯡꯂꯤꯕꯁꯦ꯫ ꯃꯤ ꯈ꯭ꯋꯥꯏꯅ ꯆꯠꯅꯔꯤꯕ ꯂꯤꯆꯠꯇꯣ ꯆꯠꯂꯕꯗꯤ ꯑꯩꯁꯨ ꯉꯥꯡꯂꯝꯃꯣꯏꯅꯦ꯫ ꯅꯆꯥꯅꯨꯄꯥꯅ ꯌꯥꯔꯤ, ꯃꯥꯅ ꯑꯩꯕꯨ ꯄꯥꯝꯃꯦ ꯍꯥꯏꯅ ꯂꯧꯕꯅꯤ꯫ ꯃꯁꯤꯗ ꯏꯃꯥꯅ ꯑꯩꯒꯤ ꯂꯝꯆꯠ ꯄꯥꯟꯅꯐꯝ ꯊꯣꯛꯇꯦꯅ꯫ ꯅꯣꯡꯃꯁꯨ ꯐꯖꯕꯤ ꯃꯥꯒꯤ ꯃꯄꯨꯔꯣꯏꯕ ꯈꯥꯕꯅ ꯅꯨꯄꯤ ꯑꯇꯣꯞꯄ ꯑꯃ ꯀꯣꯏ ꯍꯥꯏꯅ ꯃꯤꯅ ꯄꯥꯎ ꯇꯝꯂꯛꯄꯗꯒꯤ ꯈꯠꯅꯔꯤ꯫ ꯐꯖꯕꯤ, ꯌꯥꯝ ꯇꯥꯅꯤꯡꯗꯦ꯫ ꯃꯤ ꯃꯝꯃꯦꯕ, ꯆꯠꯂꯣ ꯁ꯭ꯋꯥꯏꯗ꯫ ꯑꯩ ꯈꯪꯗꯦ ꯍꯥꯏꯔꯗꯅ꯫ ꯅꯆꯤꯜꯗꯣ ꯊꯤꯅꯨꯋꯣ, ꯅꯆꯤꯟ ꯊꯤꯅꯨꯋꯣ, ꯆꯤꯟ ꯊꯤꯕ꯫ ꯅꯪꯅ ꯆꯠꯄ ꯅꯔꯟ ꯆꯠꯇꯣ ꯑꯩꯁꯨ ꯂꯣꯏꯅ ꯈꯪꯕꯖꯥꯠꯅꯤ꯫ ꯃꯤꯅ ꯂꯣꯏꯅꯃꯛ ꯍꯥꯏꯔꯛꯑꯕꯅꯤ꯫ ꯑꯩꯅ ꯇꯧꯗꯦꯗꯤ ꯇꯧꯗꯦ, ꯃꯈꯥ ꯌꯥꯝ ꯇꯥꯔꯛꯀꯅꯨ꯫ ꯅꯪꯅ ꯍꯥꯏꯔꯒ ꯍꯦꯛꯇ ꯌꯥꯔꯗ꯭ꯔꯣ? ꯑꯩꯁꯦ ꯐꯥꯒꯤꯔꯣ? ꯍꯥ? ꯅꯇꯨ ꯂꯩꯔꯕ ꯅꯪꯅ ꯍꯧꯖꯤꯛꯄꯨ ꯄꯥꯈꯪ ꯁꯥꯗꯅ ꯅꯨꯄꯤ ꯀꯣꯏꯕ ꯃꯇꯝꯂꯕ, ꯍꯥ? ꯅꯪꯉꯣꯟꯗ ꯀꯅꯥꯅ ꯑꯩ ꯅꯨꯄꯤ ꯀꯣꯏꯅ ꯍꯥꯏꯔꯝꯒꯦ, ꯍꯥ? ꯏꯆꯦ ꯇꯣꯝꯕꯤꯅ ꯍꯥꯏꯔꯕꯅꯤ꯫ ꯅꯪꯅ ꯉꯔꯥꯡ ꯈꯨꯅꯧꯗ ꯅꯨꯄꯤꯗꯨꯒ ꯐꯝꯃꯤꯟꯅꯗꯨꯅ ꯋꯥꯔꯤ ꯁꯥꯍꯧꯕꯗꯣ ꯃꯥ ꯎꯔꯦ ꯍꯥꯏꯗꯅ꯫ ꯑꯗꯨꯗꯤ ꯑꯩꯒꯤ ꯁꯦꯜ ꯄꯨꯈꯤꯕꯒꯤ ꯁꯦꯟꯗꯣꯏꯒꯤ ꯋꯥꯔꯤ ꯁꯥꯟꯅꯔꯒ꯫ ꯑꯣ, ꯁꯦꯟꯗꯣꯏꯒꯤ ꯋꯥꯔꯤ ꯁꯥꯕꯕꯨ ꯀꯦꯊꯔꯗꯅ, ꯅꯣꯛꯃꯤꯟꯅꯔꯗꯅ ꯁꯥꯟꯅꯕ꯭ꯔꯣ, ꯍꯥ? ꯃꯐꯝ ꯏꯔꯩ ꯂꯩꯇ꯭ꯔꯕꯗꯧꯅ ꯑꯆꯤꯛꯄ ꯂꯝꯍꯥꯡꯗꯨꯗ ꯄꯩꯁꯥ ꯊꯧꯅꯔꯤꯕ, ꯍꯥ? ꯁꯥꯟꯅꯔꯤꯕ ꯋꯥꯔꯤꯗꯣ꯫ ꯊꯦꯡꯅꯕ ꯃꯐꯝꯗ ꯁꯥꯟꯅꯕꯅꯤ ꯀꯩꯗꯧꯔꯒꯦ ꯅꯨꯄꯤ? ꯑꯩꯕꯨ ꯁꯦꯜꯒꯤ ꯋꯥꯔꯤꯗꯣ ꯑꯆꯤꯛꯄꯗ ꯁꯥꯗꯅ ꯀꯩꯊꯦꯜ ꯃꯌꯥꯏꯗ ꯁꯥꯔꯨꯒꯗ꯭ꯔꯣ? ꯀꯔꯤꯅꯣꯅꯦ ꯃꯁꯤꯕꯣ? ꯀꯩꯊꯦꯜ ꯃꯌꯥꯏꯗ ꯁꯥꯗ꯭ꯔꯕꯁꯨ ꯍꯨꯔꯥꯟꯗꯨꯅ ꯁꯥꯒꯗꯕ ꯅꯠꯇꯦ꯫ ꯅꯈꯣꯏ ꯑꯅꯤꯒꯤ ꯅꯑꯣꯡꯗꯣ ꯏꯆꯝ ꯆꯝꯕ ꯃꯑꯣꯡ ꯅꯠꯇꯦ ꯍꯥꯏꯗꯅ ꯑꯩꯉꯣꯟꯗ ꯂꯣꯏꯅ ꯇꯝꯃꯛꯑꯕꯅꯤ꯫ ꯅꯪꯅ ꯈꯔ ꯄꯪꯕꯗꯨꯗ ꯇꯣꯝꯕꯤꯅ ꯄꯪꯇꯝ ꯇꯝꯖꯤꯜꯂꯤꯅꯤ꯫ ꯃꯋꯥ ꯂꯧꯔꯨꯅꯨ꯫ ꯍꯧꯅꯔꯛꯑꯕ꯭ꯔꯥ? ꯍꯦꯛ ꯍꯜꯂꯛꯄꯒ ꯈꯠꯅꯕꯒ ꯂꯥꯎꯅꯕꯒ ꯌꯥꯝ ꯇꯥꯅꯤꯡꯗꯦꯀꯣ꯫ ꯑꯣ, ꯂꯥꯎꯅꯔꯤꯁꯦ ꯃꯔꯝ ꯂꯩꯕꯒꯤꯅꯤ, ꯃꯔꯝ ꯂꯩꯕꯒꯤ꯫ ꯑꯍꯜ ꯑꯃ ꯑꯣꯏꯕꯒꯤ ꯆꯪꯉꯛꯇꯨꯅ ꯑꯆꯨꯝ ꯑꯔꯥꯟ ꯌꯦꯟꯒꯤꯅꯤ ꯍꯥꯏꯗ꯭ꯔꯒ ꯈꯠꯅꯕ ꯑꯃ ꯍꯧꯔꯛꯏꯅꯤꯅꯦ꯫ ꯃꯁꯤꯒꯤ ꯃꯆꯤꯜ ꯑꯁꯤꯕꯨ ꯌꯦꯡꯉꯨꯅꯦ ꯃꯁꯦ꯫ ꯍꯥꯏ, ꯈꯥꯕ, ꯅꯪꯒꯤ ꯅꯨꯄꯤꯅ ꯈꯨꯝꯂꯤꯕ ꯃꯆꯤꯟꯗꯨ ꯅꯪ ꯅꯅꯥꯗ ꯇꯥꯗ꯭ꯔꯥ? ꯍꯥ? ꯏꯃꯥ, ꯑꯩꯅ ꯉꯥꯡꯕꯗꯁꯨꯅꯦ ꯃꯆꯤꯜ ꯑꯁꯦ ꯀꯕꯣꯛ ꯄꯣꯛꯄꯗꯧꯅ ꯑꯗꯨꯝ ꯈꯨꯝꯃꯒ ꯂꯩꯔꯤꯁꯦ꯫ ꯑꯗꯨꯗꯤ ꯐꯨꯅꯤ ꯏꯕꯨꯡꯉꯣ꯫ ꯅꯪ ꯑꯃ ꯅꯆꯤꯟ ꯅꯈꯨꯠ ꯌꯥꯎꯅꯤ ꯍꯥꯏꯕꯗꯤ ꯈꯪꯗꯦꯅꯦ꯫ ꯆꯤꯟꯅ ꯈꯤꯇꯪ ꯉꯥꯡꯅꯕꯕꯨꯗꯤ ꯃꯤꯒꯤ ꯃꯃꯥꯡꯗ ꯇꯥꯅꯤꯡꯗꯦ ꯍꯥꯏ, ꯑꯗꯨꯒ ꯑꯩꯕꯨꯅ ꯃꯆꯥꯅꯨꯄꯥꯁꯤꯗ ꯐꯨꯍꯟꯅꯤꯡꯂꯤꯕꯅꯤꯅꯦ꯫ ꯅꯆꯤꯟꯗꯣ ꯀꯜꯂꯕꯗꯤ ꯑꯗꯨꯝ ꯐꯨꯕ ꯇꯥꯕꯅꯤꯅꯦ꯫ ꯑꯩꯅ ꯆꯤꯟ ꯀꯜꯂꯤꯁꯦ ꯃꯔꯝ ꯂꯩꯕꯒꯤꯅꯤ꯫ ꯅꯆꯥꯅꯨꯄꯥꯁꯤꯅ ꯍꯧꯖꯤꯛꯄꯨ ꯄꯥꯈꯪ ꯁꯥꯗꯅ ꯅꯨꯄꯤ ꯀꯣꯏꯔꯤꯕꯁꯦ ꯅꯪꯗꯤ ꯈꯪꯉꯝꯃꯣꯏꯅꯦ꯫ ꯑꯗꯨꯗꯤ ꯑꯩꯅ ꯀꯔꯝꯍꯥꯏꯅ ꯈꯪꯗꯣꯏꯕ? ꯍꯥ? ꯃꯥꯅ ꯆꯠꯄꯕꯣ ꯑꯩꯅ ꯁꯦꯟꯅꯕ꯭ꯔꯣ? ꯌꯨꯝꯒꯤ ꯅꯨꯄꯥꯅ ꯑꯇꯣꯞꯄ ꯅꯨꯄꯤ ꯀꯣꯏꯔꯛꯄ ꯍꯥꯏꯕꯁꯦ ꯃꯔꯝ ꯌꯥꯝꯅ ꯂꯩꯔꯕꯅꯤ꯫ ꯍꯣ, ꯃꯥꯗꯤꯅꯦ ꯆꯣꯞꯄꯒꯤꯅꯤ, ꯆꯣꯞꯄꯒꯤ, ꯅꯨꯄꯤꯗꯨ ꯆꯣꯞꯄꯒꯤ꯫ ꯕꯦꯝꯃ, ꯏꯆꯥꯗ ꯑꯗꯨꯒꯨꯝꯕ ꯃꯔꯥꯜꯒꯗꯤ ꯊꯥꯡꯖꯤꯟꯒꯅꯨ꯫ ꯅꯪꯒꯤ ꯑꯁꯥꯎꯕꯗꯣ ꯅꯁꯥꯅ ꯈꯪꯖꯤꯟꯖꯧꯅꯦ꯫ ꯅꯪꯕꯨ ꯄꯥꯝꯗ꯭ꯔꯦ ꯍꯥꯏꯗꯅ ꯑꯇꯣꯞꯄ ꯑꯃ ꯌꯦꯡꯖꯕꯅꯤ꯫ ꯄꯥꯝꯗ꯭ꯔꯦ ꯍꯥꯏꯗꯨꯅ ꯑꯇꯣꯞꯄ ꯑꯃ ꯌꯦꯡꯕꯁꯤꯕꯨ ꯍꯦꯛꯇ ꯌꯥꯕ꯭ꯔꯕ? ꯑꯩꯒꯤ ꯄꯨꯟꯁꯤꯁꯤꯕꯨ ꯐꯥꯒꯤ ꯐꯔꯥꯡ ꯑꯣꯏꯅ ꯎꯔꯕꯣ? ꯑꯣꯏꯗꯅꯗ ꯂꯩꯔꯗꯨꯗ ꯅꯁꯥꯅ ꯅꯁꯥꯕꯨ ꯀꯩꯅꯦ ꯍꯥꯏꯅ ꯑꯃꯨꯛ ꯈꯟꯖꯔꯤꯒꯦ, ꯏꯕꯦꯝꯃ? ꯅꯄꯥꯝꯗ ꯍꯦꯛ ꯆꯠꯈ꯭ꯔꯕꯗꯤ ꯋꯥꯏ ꯑꯃ ꯁꯪꯒꯗꯕ꯫ ꯈꯥꯕꯅ, ꯏꯃꯥ, ꯌꯥꯔꯦ꯫ ꯁꯤꯒꯤ ꯃꯆꯤꯟ ꯀꯟꯕꯤ ꯅꯨꯄꯤꯁꯤꯒ ꯉꯥꯡꯅꯔꯨꯅꯨ꯫ ꯑꯩ ꯌꯥꯝ ꯇꯥꯅꯤꯡꯉꯛꯇ꯭ꯔꯦꯕ꯫ ꯃꯊꯪꯒꯤ ꯅꯨꯃꯤꯠꯇꯅꯤ ꯐꯖꯕꯤꯗꯨ ꯃꯄꯥꯝꯗ ꯂꯥꯛꯂꯝꯃꯤ꯫ ꯏꯃꯥ! ꯍꯣ ꯏꯃꯥ! ꯅꯣꯡꯃꯇ ꯂꯥꯛꯄꯗ ꯌꯨꯝꯗ ꯁꯨꯛꯂꯩ ꯂꯩꯔꯝꯃꯣꯏꯗꯕ ꯀꯔꯤ ꯅꯨꯄꯤꯅꯣ ꯈꯪꯗꯦ, ꯀꯥꯏꯗꯕꯨ ꯆꯠꯂꯤꯅꯣ? ꯀꯩꯅꯣꯍꯦ, ꯂꯩꯅꯦ ꯁꯤꯗ꯫ ꯀꯧ ꯐꯥꯎ ꯂꯣꯏꯗ꯭ꯔꯤ, ꯉꯥꯡꯗꯣꯏꯒꯤ ꯍꯥꯟꯅ ꯑꯗꯨꯝ ꯇꯧꯅꯤ꯫ ꯅꯆꯤꯟꯗꯣ ꯅꯠꯇꯦ ꯅꯪꯕꯨ, ꯅꯁꯛ ꯅꯁꯨꯒꯥꯗꯣ ꯂꯣꯏꯔꯦ ꯑꯃꯨꯛꯇꯣꯏꯕ ꯊꯤꯕꯗ꯫ ꯀꯔꯝꯍꯥꯏꯅ ꯇꯧꯔꯤꯅꯣ? ꯑꯣ, ꯌꯥꯝ ꯅꯨꯡꯉꯥꯏꯅ ꯂꯩꯕ, ꯑꯗꯨꯅ ꯐꯖꯊꯣꯔꯛꯏꯕ ꯏꯁꯛꯅꯦ꯫ ꯏꯃꯥꯅ ꯄꯥꯝꯖꯕꯅ ꯌꯥ ꯅꯨꯄꯥꯗꯨꯗ ꯂꯩꯕꯗꯒꯤ꯫ ꯈꯪꯗ꯭ꯔꯦ, ꯃꯥꯅ ꯑꯗꯨꯝꯅ ꯇꯧꯔꯝꯅꯤ ꯍꯥꯏꯕꯗꯤ ꯑꯩꯁꯨ ꯀꯅꯥ ꯈꯪꯅꯤ? ꯈꯔ ꯐꯒꯗ꯭ꯔꯥ ꯈꯟꯗꯅ ꯍꯦꯛ ꯇꯧꯔꯨꯕꯅꯤ꯫ ꯐꯒꯗ꯭ꯔꯥ ꯈꯟꯕꯗꯨꯅ ꯐꯔꯦꯗꯅ ꯍꯧꯖꯤꯛꯇꯤ꯫ ꯄꯥꯈꯪ ꯁꯥꯒꯠꯇꯅ ꯅꯨꯄꯤ ꯀꯟꯅ ꯀꯣꯏꯔꯤ꯫ ꯅꯨꯡꯉꯥꯏꯔꯦ ꯑꯩ, ꯁꯤ ꯑꯣꯏꯔ ꯃꯥꯜꯂꯦ ꯌꯨꯝ ꯄꯥꯟꯕꯒꯤ ꯅꯨꯡꯉꯥꯏꯕ ꯍꯥꯏꯕꯗꯣ꯫ ꯊꯤꯈ꯭ꯔꯕ ꯃꯁꯛꯇꯨꯗ ꯌꯥꯔꯛꯄ ꯅꯨꯄꯤꯒꯁꯨ ꯂꯩꯔꯤꯕꯣꯏꯔꯦ꯫ ꯑꯗꯨꯗ ꯌꯥꯔꯛꯏꯗꯣ ꯏꯃꯥꯒꯨꯝꯕꯅꯤ ꯑꯣꯏꯔꯝꯗꯣꯏꯁꯦ꯫ ꯇꯥꯅꯤꯡꯗꯦꯍꯦ꯫ ꯑꯗꯨ ꯑꯣꯏꯔꯒꯅ ꯍꯟꯒꯦꯒ ꯍꯜꯂꯛꯑꯣꯗꯅ꯫ ꯅꯁꯛ ꯍꯥꯏꯔ ꯊꯤꯕꯁꯨ ꯅꯠꯇꯦ, ꯑꯇꯣꯞꯄ ꯏꯌꯥ ꯑꯃꯃꯨꯛ ꯀꯣꯛ ꯊꯤꯗꯣꯛꯂꯒ ꯂꯣꯏꯔꯦ꯫ ꯑꯁ, ꯏꯃꯥ, ꯅꯪ ꯅꯆꯥꯒꯤ ꯄꯨꯟꯁꯤꯁꯦ ꯀꯔꯤ ꯑꯣꯏꯅ ꯈꯜꯂꯨꯔꯒꯦ? ꯏꯃꯥꯅ ꯍꯧꯖꯤꯛꯁꯨ ꯃꯊꯣꯡ ꯃꯔꯝ ꯈꯪꯍꯟꯗ꯭ꯔꯦꯗꯅ꯫ ꯁꯤꯗꯒꯤ ꯍꯦꯟꯅ ꯈꯪꯗꯅꯕ ꯁꯤꯟꯕꯤꯔꯅꯨ ꯑꯃꯨꯛ꯫ ꯐꯅꯕ ꯁꯤꯜꯂꯨꯕꯕꯨ ꯐꯠꯂꯝꯗ꯭ꯔꯒ ꯑꯩꯉꯣꯟꯗ ꯂꯣꯏꯅ ꯇꯥꯏꯅꯔꯤꯅꯦ꯫ ꯍꯥ? ꯑꯩꯉꯣꯟꯗ ꯑꯣꯏꯅ ꯇꯥꯏꯅꯔꯤꯑꯕ꯫ ꯐꯩ ꯐꯠꯇꯦꯁꯨ ꯈꯪꯗꯅ ꯐꯅꯕ ꯁꯤꯟꯕ ꯀꯩ ꯁꯥꯔꯒꯦ ꯍꯧꯖꯤꯛꯇꯤ? ꯅꯨꯡꯉꯥꯏꯔꯦ, ꯅꯆꯥ ꯌꯥꯝ ꯅꯨꯡꯉꯥꯏꯔꯦꯕ꯫ ꯇꯥ ꯉꯧꯕꯗ ꯂꯩꯖꯔꯝꯂꯕꯗꯤ ꯑꯩꯁꯦ ꯁꯨꯃꯥꯏꯅ ꯋꯥꯖꯔꯝꯃꯣꯏꯗꯕꯅꯤ꯫ ꯀꯩ ꯋꯥꯈꯜꯗꯒꯤꯅꯣ ꯈꯪꯗꯦ, ꯑꯩꯅ ꯇꯥꯟꯖꯥꯗꯨꯗ ꯃꯥ ꯑꯃꯨꯛ ꯄꯥꯝꯃꯛꯇ꯭ꯔꯤꯗꯨꯅ꯫ ꯌꯥꯔꯦ, ꯌꯥꯔꯦ, ꯇꯥꯅꯤꯡꯗ꯭ꯔꯦ꯫ ꯆꯠꯂꯣ꯫ ꯅꯪꯕꯨ ꯈꯥꯕꯗꯨꯁꯨ ꯊꯥꯏꯅꯗꯤ ꯁꯦꯜꯒꯁꯤꯅ ꯁꯨꯝ ꯁꯨꯝ ꯀꯩꯅꯣꯝꯇꯪ ꯋꯥꯠꯂꯦ ꯍꯥꯏꯕꯗ ꯄꯤꯒꯗꯕꯒꯤ, ꯊꯤꯜꯂꯛꯀꯗꯕꯒꯤꯗ ꯇꯧꯈꯤꯕꯅꯤ꯫ ꯑꯣ, ꯑꯗꯨꯅꯅꯦ ꯈꯣꯏꯆꯥꯛ ꯊꯥꯛꯂꯤꯕ, ꯈꯪꯉꯕ꯭ꯔꯥ? ꯈꯣꯏꯆꯥꯛ꯫ ꯍꯧꯖꯤꯛꯇꯤ ꯑꯄꯪꯕ ꯉꯥꯗꯨ ꯐꯥꯔꯕꯅꯤꯅ ꯃꯆꯤꯟꯖꯥꯛ ꯄꯤꯖꯕꯗꯤ ꯂꯥꯏꯔꯗꯅ ꯃꯩꯊꯛꯇ ꯍꯤꯡꯅ ꯍꯤꯡꯅ ꯉꯧꯔꯦ ꯅꯆꯥꯗꯤ꯫ ꯅꯕꯨꯡꯅ ꯇꯥꯔꯗꯤꯅꯦ, ꯑꯩꯁꯦ ꯌꯨꯝꯗꯒꯤ ꯇꯥꯟꯊꯣꯔꯛꯄ꯭ꯔꯥ ꯈꯪꯗꯦꯗ꯫ ꯏꯃꯥ ꯏꯕꯦꯝꯃ, ꯀꯣꯛꯁꯦ ꯁꯥꯗꯧꯔꯦ꯫ ꯏꯃꯥꯁꯨ ꯐꯗꯤ ꯐꯈꯤꯕꯅꯤꯗ ꯈꯥꯕꯗꯣ꯫ ꯏꯃꯥ, ꯅꯪ ꯑꯗꯨꯒꯤ ꯋꯥꯗꯣ ꯀꯌꯥꯔꯛ ꯍꯟꯅ ꯍꯥꯏꯈꯤꯒꯗꯧꯔꯤꯒꯦ? ꯌꯥꯔꯦ, ꯇꯥꯅꯤꯡꯗ꯭ꯔꯦꯕ ꯑꯩ꯫ ꯁꯣꯝꯗ ꯈꯥꯕꯗꯨ ꯃꯥꯒ ꯅꯧꯅ ꯈꯪꯅꯕꯤ ꯃꯧ ꯅꯍꯥꯗꯨꯒ ꯎꯅꯗꯨꯅ ꯋꯥꯔꯤ ꯁꯥꯔꯤ꯫ ꯃꯈꯣꯏ ꯑꯅꯤꯅ ꯎꯅꯔꯤꯕꯗꯨ ꯈꯥꯕꯒꯤ ꯈꯨꯜꯗꯒꯤ ꯅꯨꯄꯤ ꯑꯃꯅ ꯎꯗꯨꯅ ꯐꯖꯕꯤꯗ ꯎꯅꯍꯧꯔꯦ ꯍꯥꯏꯗꯨꯅ ꯄꯥꯎ ꯇꯝꯂꯝꯃꯤ꯫ ꯐꯖꯕꯤ ꯄ꯭ꯔꯣꯛ ꯄ꯭ꯔꯣꯛ ꯆꯥꯛꯅ ꯃꯄꯨꯔꯣꯏꯕꯕꯨ ꯍꯜꯂꯛꯄ ꯉꯥꯏꯔꯤ꯫ ꯅꯪꯕꯨ ꯅꯍꯥꯟ ꯊꯦꯡꯅ ꯍꯟꯖꯤꯟꯈꯤꯕꯗꯣ ꯅꯪꯒꯤ ꯅꯨꯄꯥꯅꯒ ꯐꯨꯕ꯭ꯔꯅꯦ? ꯐꯨꯗꯦꯗ, ꯇꯥꯟ ꯆꯥꯟꯅꯅ ꯌꯨ ꯉꯥꯎꯔꯒ ꯆꯠꯄ ꯐꯥꯎ ꯉꯝꯗꯅ ꯂꯩꯔꯝꯃꯤ꯫ ꯑꯗꯨꯗ ꯑꯗꯨꯝ ꯑꯩꯅ ꯈꯠꯅꯕ ꯍꯧꯖꯤꯜꯂꯒ ꯇꯣꯛꯑꯕ꯫ ꯑꯁ, ꯅꯪꯁꯨ ꯍꯩꯈ꯭ꯔ ꯄꯣꯠꯅꯤ ꯑꯗꯨꯒꯨꯝꯕꯗꯤ ꯏꯕꯦꯝꯃ꯫ ꯈꯔ ꯍꯩꯇꯕ ꯌꯥꯔꯤꯕ꯭ꯔꯥꯗꯣ? ꯆꯩꯗ ꯁꯨꯝ ꯆꯥꯔꯒ ꯂꯩꯌꯨ ꯍꯥꯏꯔꯣ? ꯅꯠꯇꯦꯗ, ꯅꯠꯇꯦꯗ꯫ ꯑꯩꯗꯤ ꯅꯪ ꯐꯨꯕꯤꯔꯝꯃꯗ꯭ꯔꯅ ꯑꯃꯨꯛ ꯄꯥꯈꯠꯂꯤꯅꯤꯅꯦ꯫ ꯃꯔꯩ ꯇꯧꯗꯨꯅ ꯑꯗꯨꯝ ꯂꯩꯕ, ꯐꯠ ꯆꯪꯉꯨ ꯌꯥꯗꯕ ꯑꯉꯥꯡ ꯃꯆꯥꯗꯧꯅ꯫ ꯅꯪꯅ ꯅꯠꯇ꯭ꯔꯣ ꯃꯤꯅ ꯄꯨꯔꯛꯑꯣ ꯍꯥꯏꯕ ꯁꯦꯜꯗꯤ ꯄꯨꯔꯛꯇꯦ, ꯌꯥꯎꯔꯛꯇꯕ ꯁꯦꯜꯗꯨꯕꯨ ꯄꯤꯔꯛꯑꯣꯅꯦ꯫ ꯅꯠꯇꯦ, ꯑꯩꯕꯨ ꯀꯗꯥꯏꯗꯒꯤ ꯂꯧꯔꯒ ꯄꯤꯔꯝꯗꯣꯏꯅꯣꯕ ꯑꯩꯕꯨ? ꯑꯗꯣ ꯅꯪꯁꯨ ꯐꯤ ꯁꯦꯒꯥꯏꯕ ꯅꯠꯇ꯭ꯔꯕꯗꯤ ꯏꯅꯤꯡꯉꯥꯏ ꯂꯩꯇ꯭ꯔꯕꯣ? ꯑꯁ, ꯇꯜꯂꯤ ꯑꯋꯣꯏꯕ꯫ ꯑꯣ, ꯂꯩꯇ꯭ꯔꯗꯤꯅꯦ, ꯁꯦꯒꯥꯏꯒꯦꯔꯥ ꯈꯣꯠꯀꯦꯔꯥ ꯏꯜꯂꯛ ꯇꯥꯕ꯫ ꯅꯪꯁꯨꯅꯤ ꯏꯕꯨꯡꯉꯣ꯫ ꯈꯔꯦꯛ ꯀꯥꯎ ꯐꯨꯔꯤꯠꯇꯣ ꯑꯗꯨꯝ ꯍꯦꯛ ꯂꯤꯠꯂꯒ ꯂꯥꯛꯏ꯫ ꯅꯇꯨꯅꯒ ꯑꯝꯇ ꯁꯨꯕꯤꯗ꯭ꯔꯣ? ꯁꯨꯗꯦꯗ꯫ ꯑꯗꯨꯅꯕꯨ ꯅꯪ ꯑꯃꯨꯛ ꯊꯤꯔꯒꯦꯅ ꯅꯪ ꯀꯣꯏꯔꯤꯅꯤ꯫ ꯑꯗꯨꯒ ꯅꯪꯁꯨ ꯅꯁꯥꯒꯤ ꯐꯤꯔꯣꯜ ꯐꯥꯎꯕ ꯁꯨꯗꯕ꯭ꯔꯥ ꯀꯩꯅꯣꯝ ꯇꯧꯔꯤ꯫ ꯈꯨꯅꯤꯡꯒ ꯑꯗꯨꯅ ꯃꯔꯣꯟ ꯑꯃ ꯀꯥꯏꯔꯤꯕ꯫ ꯏꯕꯨꯡꯉꯣ, ꯏꯁꯥꯒꯤ ꯁꯨꯗ꯭ꯔꯁꯨ ꯅꯪꯒꯤꯗꯤ ꯅꯨꯃꯤꯠ ꯈꯨꯗꯤꯡꯒꯤ ꯁꯨꯕꯤꯅꯤ ꯈꯪꯉꯕ? ꯑꯗꯨꯒ ꯈꯨꯅꯤꯡ ꯀꯥꯏꯕꯕꯨ ꯋꯥ ꯑꯣꯏꯅ ꯉꯥꯡꯂꯤ꯫ ꯁꯤꯗꯤꯅꯦ, ꯇꯨꯔꯦꯜꯗ ꯅꯨꯡ ꯑꯃ ꯄꯥꯏꯔꯒ ꯐꯠ ꯇꯥꯛꯊꯠꯂꯒ ꯂꯣꯏꯔꯦ꯫ ꯃꯊꯪ ꯎꯅꯕꯗꯗꯤ ꯁꯤꯠ ꯅꯥꯟꯅ ꯇꯛꯂꯒ ꯊꯣꯛꯂꯛꯎꯀꯣ꯫ ꯑꯁ, ꯀꯩꯅꯣ? ꯈꯨꯅꯤꯡ ꯌꯦꯡꯕ ꯂꯥꯛꯏꯔꯣ? ꯅꯠꯇ꯭ꯔꯒ ꯑꯩꯒꯤ ꯃꯥꯏ ꯌꯦꯡꯕ ꯂꯥꯛꯏꯔꯣ? ꯋꯥꯊꯤ ꯌꯥꯝ ꯉꯥꯡꯉꯛꯀꯅꯨꯀꯣ, ꯑꯩ ꯁꯥꯎꯔꯛꯀꯅꯤ꯫ ꯁꯥꯎꯅꯨ, ꯁꯥꯎꯅꯨ꯫ ꯁꯨꯝ ꯑꯩꯒꯤ ꯅꯨꯄꯤ ꯑꯇꯣꯝꯕꯤ ꯑꯣꯏꯗꯣꯏꯅꯦꯅ ꯐꯖꯍꯟꯅꯤꯡꯗꯅ ꯇꯧꯕꯅꯦꯕ꯫ ꯍꯥꯏꯗꯤ ꯑꯍꯜꯒꯤ ꯃꯃꯥꯡꯗ ꯆꯥꯡ ꯇꯥꯍꯟꯅꯤꯡꯗꯕ ꯍꯥꯏꯇꯥꯔꯦ꯫ ꯐꯖꯕꯤ ꯆꯥꯛꯀ ꯊꯣꯡꯗꯦ꯫ ꯃꯥꯡꯒꯣꯜ ꯑꯃꯝꯕꯗꯨꯗ ꯐꯝꯗꯨꯅ ꯈꯥꯕ ꯍꯜꯂꯛꯄ ꯉꯥꯏ꯫ ꯉꯥꯏꯍꯥꯛꯀꯤ ꯃꯇꯨꯡ ꯈꯥꯕꯁꯨ ꯍꯜꯂꯛꯂꯝꯃꯤ꯫ ꯃꯥꯅ ꯆꯪꯂꯛꯄꯗ ꯐꯖꯕꯤꯅ ꯑꯃꯝꯕꯗꯨꯗ ꯐꯝꯗꯨꯅ ꯂꯩꯔꯝꯕꯗꯨꯗ ꯈꯪꯄ꯭ꯔꯦꯛ ꯈꯪꯂꯗꯨꯅ ꯍꯥꯏꯔꯛꯂꯝꯃꯤ꯫ "ꯈꯪꯉꯤꯅꯦ, ꯍꯤꯡꯆꯥꯕꯤ ꯃꯥꯟꯕꯤꯁꯤꯗꯤ꯫ ꯑꯊꯤꯕ ꯅꯃꯥꯏꯗꯨ ꯄꯨꯊꯣꯛꯑꯒ ꯑꯃꯝꯕꯁꯤꯗ ꯀꯩꯒꯤꯅꯣ? ꯀꯅꯥ ꯐꯝꯃꯨ ꯍꯥꯏꯒꯦ?" "ꯅꯔꯥ ꯂꯩꯕꯅꯤꯅ ꯈꯪꯉꯤꯌꯦ ꯅꯪꯗꯤ꯫ ꯃꯥꯏꯁꯤ ꯄꯨꯔꯒ ꯐꯝꯗ꯭ꯔꯗꯤ ꯀꯛꯊꯠꯂꯒ ꯏꯃꯨꯡꯗ ꯊꯅꯝꯃꯣ ꯍꯥꯏꯔꯣ?" ꯉꯁꯤꯁꯨ ꯑꯃꯨꯛ ꯄꯥꯎ ꯐꯪꯂꯕ ꯖꯥꯠꯂꯥ? ꯃꯩ ꯃꯊꯛꯇ ꯅꯦꯠꯂꯒ ꯑꯃꯨꯛ ꯂꯩꯔꯝꯃꯤꯁꯤꯅ꯫ ꯅꯪ ꯍꯧꯖꯤꯛ ꯂꯩꯁꯦ ꯀꯥꯏꯗꯒꯤꯅꯣ? ꯍꯥ? ꯀꯥꯏꯗꯒꯤꯅꯣꯕ? ꯂꯝꯕꯤꯗꯒꯤ ꯊꯣꯡꯒꯥꯜꯗ ꯆꯪꯉꯛꯏꯅꯦ꯫ ꯎꯍꯧꯗ꯭ꯔꯣ? ꯑꯩꯕꯨ ꯂꯝꯕꯤꯗꯒꯤ ꯍꯜꯂꯛꯇꯗꯅ ꯌꯦꯅꯈꯥꯗꯒꯤ ꯌꯦꯅꯈꯥ ꯂꯨꯈꯥ ꯐꯥꯎꯔꯒ ꯄꯪꯍꯟ ꯍꯜꯂꯛꯀꯗ꯭ꯔꯕ? ꯅꯆꯤꯟꯗꯣ ꯊꯤꯅꯨꯅꯦ, ꯆꯤꯟ ꯊꯤꯕ꯫ ꯑꯣꯏꯗꯕ ꯉꯥꯡꯕ꯫ ꯅꯪ ꯅꯨꯄꯤ ꯃꯧ ꯅꯍꯥ ꯃꯆꯥ ꯃꯋꯥ ꯅꯨꯡꯁꯤꯕ ꯉꯝꯗꯕꯤꯗꯨꯒ ꯎꯅꯔꯨꯔꯤꯕ ꯅꯠꯇ꯭ꯔꯣ? ꯑꯁ, ꯅꯨꯄꯤ, ꯅꯪꯁꯦ ꯋꯥꯊꯤ ꯋꯥꯔꯦꯝ ꯉꯥꯡꯕ ꯌꯥꯝ ꯄꯥꯝ ꯃꯥꯜꯂꯦ꯫ ꯀꯔꯤꯒꯤ ꯋꯥꯊꯤ ꯋꯥꯔꯦꯝ? ꯍꯥ? ꯀꯩꯒꯤ ꯋꯥꯊꯤ ꯋꯥꯔꯦꯝꯅꯣꯕ? ꯑꯩꯒꯤ ꯅꯨꯄꯥꯅ ꯅꯨꯄꯤ ꯀꯣꯏꯔꯒ ꯑꯩ ꯁꯨꯝ ꯇꯨꯃꯤꯟꯅ ꯌꯦꯡꯗꯨꯅ ꯂꯩꯌꯨ ꯍꯥꯏꯔꯣ? ꯌꯦꯡꯗꯨꯅ ꯂꯩꯕ ꯉꯝꯗ꯭ꯔꯒꯅ, ꯇꯜꯂꯒꯅꯅꯦ, ꯅꯄꯥꯝ ꯆꯠꯈ꯭ꯔꯣ꯫ ꯀꯅꯥ ꯊꯤꯡꯒꯦ? ꯑꯩꯅ ꯅꯪ ꯂꯧꯔꯤꯁꯦ ꯄꯥꯝꯗ ꯂꯧꯕ ꯅꯠꯇꯦꯅꯦ꯫ ꯅꯈꯣꯏ ꯅꯃꯥꯅ ꯑꯩꯉꯣꯟꯗꯒꯤ ꯂꯧꯈꯤꯕ ꯁꯦꯜ ꯃꯌꯥꯝꯗꯣ, ꯃꯗꯨ ꯃꯥꯡꯉꯅꯤ ꯍꯥꯏꯗꯨꯅ ꯂꯧꯔꯤꯕꯅꯤ꯫ ꯃꯤꯐꯠꯇ ꯅꯈꯣꯏ ꯑꯅꯤꯅ ꯑꯩꯕꯨ ꯃꯥꯡꯍꯟꯕꯅꯤ, ꯑꯩꯕꯨ ꯋꯥꯍꯟꯕꯅꯤ, ꯏꯔꯥꯜ ꯂꯩꯇꯕꯤ ꯑꯩꯕꯨ ꯑꯋꯥꯐꯝꯗ ꯇꯥꯍꯟꯕꯅꯤ꯫ ꯅꯔꯥꯜ ꯂꯩꯇꯕ ꯅꯁꯥꯅ ꯌꯥꯅ ꯆꯦꯜꯂꯨꯕ ꯅꯨꯄꯥꯗꯨꯗꯕꯨ ꯅꯪꯁꯦ ꯐꯥꯕꯤꯕꯅꯤ ꯍꯥꯏꯕ ꯉꯝꯃꯤ ꯅꯪꯕꯨ ꯅꯔꯥꯜ ꯂꯩꯇꯦ ꯍꯥꯏꯒꯦ ꯍꯥꯏꯔꯣ? ꯑꯗꯨꯁꯨ ꯏꯃꯥꯒ ꯅꯈꯣꯏꯅꯤꯅ ꯃꯣꯏꯊꯦꯝ ꯇꯧꯗꯨꯅ ꯑꯩꯕꯨ ꯄꯪꯊꯍꯟꯈꯤꯕ ꯅꯠꯇ꯭ꯔꯣ? ꯑꯗꯨꯅꯤ ꯅꯕꯨꯛꯆꯦꯜ ꯁꯦꯡꯗꯕ ꯍꯥꯏꯔꯤꯕꯁꯦ꯫ ꯅꯪꯅ ꯃꯥꯒꯤꯗꯃꯛ ꯊꯃꯣꯏ ꯁꯦꯡꯅ ꯂꯦꯞꯂꯗꯕꯨ ꯀꯅꯥ ꯂꯥꯛꯇꯨꯅ ꯅꯪꯒꯤ ꯄꯨꯛꯅꯤꯡ ꯋꯥꯈꯜ ꯑꯣꯜꯍꯟꯕ ꯉꯝꯒꯗꯣꯏꯅꯣ? ꯌꯥꯔꯦ ꯅꯨꯄꯥ, ꯅꯪꯁꯨ ꯃꯇꯝꯗꯨꯗꯗꯤ ꯑꯩꯒꯤꯗꯃꯛ ꯂꯦꯞꯄꯤꯕ ꯌꯥꯝ ꯁꯥꯈꯤꯕꯅꯤ꯫ ꯑꯗꯨꯗꯤ ꯍꯥꯏꯔꯤꯗꯨꯗꯤ ꯁꯦꯜ ꯃꯥꯡꯗꯅꯕꯅꯦ ꯍꯥꯏꯗꯅ꯫ ꯑꯃꯨꯛ ꯍꯧꯅꯔꯛꯂꯕꯔꯣ? ꯆꯥꯛ ꯏꯁꯤꯡꯒꯁꯤ ꯊꯣꯡꯈꯤꯗꯦ ꯍꯥꯏꯗꯗꯅ ꯅꯨꯄꯥ ꯍꯜꯂꯛꯄ ꯉꯥꯏꯗꯅ ꯂꯩꯔꯤꯕꯅꯤꯅꯦ꯫ ꯊꯣꯡꯉꯣꯏꯅ ꯊꯣꯡꯗ꯭ꯔꯤꯅꯤ꯫ ꯌꯥꯝ ꯂꯥꯝꯃꯒꯅ ꯏꯃꯥꯅ ꯑꯗꯨꯝ ꯊꯣꯡꯗꯨꯅ ꯆꯥꯕꯤꯔꯣ꯫ ꯅꯨꯄꯤ, ꯅꯪ ꯅꯆꯤꯟꯗꯨ ꯊꯥꯖꯤꯜꯂꯛꯀꯅꯤꯀꯣ, ꯋꯥ ꯌꯥꯝ ꯉꯥꯡꯒꯅꯨ꯫ ꯀꯩꯒꯤ ꯊꯥꯗꯣꯏꯅꯣ? ꯍꯥ? ꯑꯩꯅ ꯀꯅꯥꯗ ꯀꯔꯤ ꯂꯥꯜꯂꯒꯦ? ꯌꯨꯝꯒꯤ ꯅꯨꯄꯥꯅ ꯅꯨꯄꯤ ꯀꯣꯏꯗꯅ ꯅꯨꯡꯉꯥꯏꯅ ꯂꯩꯊꯣꯛꯑꯒ ꯀꯔꯝꯕ ꯅꯨꯄꯤꯅ ꯍꯔꯥꯎꯅ ꯅꯨꯡꯉꯥꯏꯅ ꯂꯩꯗꯣꯏꯅꯣ? ꯅꯣꯡꯉꯥꯟꯕꯗꯒꯤꯅ ꯅꯨꯃꯤꯠ ꯇꯥꯕ ꯐꯥꯎꯕ ꯂꯤꯟ ꯑꯃꯣꯝ ꯁꯥꯗꯅ ꯈꯨ ꯈꯨ ꯀꯥꯝꯗꯅ ꯂꯩꯔꯕꯗꯤ ꯏꯆꯥꯁꯤꯅ ꯑꯇꯣꯞꯄ ꯑꯃ ꯌꯦꯡꯂꯤꯕꯗꯣ ꯌꯦꯡꯕ ꯇꯥꯕꯅꯤꯅꯦ꯫ ꯏꯃꯥꯁꯨ ꯅꯆꯥꯅꯨꯄꯥꯁꯤꯅ ꯐꯠꯇꯕ ꯂꯤꯆꯠ ꯆꯠꯂꯤꯕꯁꯦ ꯃꯃꯥ ꯑꯃ ꯑꯣꯏꯅ, ꯑꯍꯜ ꯑꯃ ꯑꯣꯏꯅ ꯁꯦꯝꯗꯣꯛꯀꯦꯁꯤꯗꯤ ꯍꯥꯏꯗ꯭ꯔꯗꯅ ꯑꯩꯉꯣꯟꯗ ꯑꯣꯏꯅ ꯑꯣꯟꯁꯤꯟꯗꯨꯅ ꯉꯥꯡꯂꯤꯕꯅꯤꯅꯦ꯫ ꯍꯩ, ꯉꯥꯡꯂꯤꯕꯁꯤꯒꯤ ꯃꯔꯝꯗꯣ ꯅꯁꯥꯅ ꯑꯗꯨꯝ ꯈꯪꯖꯔꯣ, ꯏꯀꯥꯏ ꯈꯪꯗꯕꯤ꯫ ꯅꯄꯥꯝꯗ ꯀꯣꯛ ꯆꯠꯈ꯭ꯔꯕꯗꯤ ꯋꯥꯏ ꯁꯪꯅ ꯅꯨꯡꯉꯥꯏꯅ ꯂꯩꯍꯧꯔꯗꯕꯅꯤꯅꯦ ꯑꯩꯈꯣꯏ ꯏꯃꯨꯡꯁꯦ꯫ ꯃꯈꯣꯏ ꯑꯁꯨꯝꯅ ꯈꯠꯅꯕꯗꯒꯤ ꯐꯖꯕꯤ ꯁꯥꯎꯔꯗꯨꯅ ꯅꯨꯃꯤꯗꯥꯡ ꯑꯗꯨꯗ ꯃꯄꯥꯝꯗ ꯆꯠꯂꯝꯃꯤ꯫ ꯏꯃꯥꯒꯤ ꯐꯖꯕꯤ, ꯀꯩꯗꯧꯔꯦ? ꯍꯥ? ꯀꯞꯇꯨꯅ ꯑꯃꯨꯛ ꯂꯥꯛꯂꯕꯗꯤ? ꯅꯠꯇꯦ, ꯅꯪꯉꯣꯟꯗ ꯀꯅꯥꯅ ꯑꯃꯨꯛ ꯀꯔꯤ ꯍꯥꯏꯔꯛꯂꯒꯦꯕ? ꯏꯃꯥ, ꯑꯩ ꯌꯨꯝꯁꯤꯗ ꯍꯜꯂꯛꯑꯒꯦ ꯍꯥꯏꯗꯨꯅ ꯂꯥꯛꯑꯕꯅꯤ꯫ ꯑꯩ ꯈꯥꯡꯕ ꯉꯝꯗ꯭ꯔꯦ꯫ ꯃꯃꯥꯁꯨ ꯃꯆꯥꯁꯨ ꯆꯞ ꯃꯥꯟꯅꯩ, ꯀꯩꯁꯨ ꯈꯦꯠꯅꯕ ꯂꯩꯇꯦ꯫ ꯏꯃꯨꯡꯗꯨꯗ ꯑꯩꯕꯨ ꯃꯤ ꯑꯣꯏꯅ ꯊꯥꯕꯤꯕ ꯀꯅꯥꯁꯨ ꯂꯩꯇꯦ꯫ ꯅꯪꯒꯤ ꯅꯨꯄꯥꯗꯨꯕꯨ ꯃꯀꯣꯛꯇꯣ ꯆꯥꯛꯑꯕ ꯖꯥꯠꯂꯣ? ꯅꯠꯇꯦ, ꯀꯔꯤ ꯋꯥꯈꯜꯅꯣꯕ ꯃꯥꯅ ꯈꯜꯂꯤꯕꯗꯨ? ꯃꯃꯥ ꯃꯥꯁꯨꯅꯤ, ꯃꯆꯥꯅ ꯆꯠꯂꯤꯕ ꯂꯤꯆꯠꯇꯣ ꯉꯥꯡꯒꯦ ꯆꯩꯒꯦꯗꯤ ꯍꯥꯏꯗ꯭ꯔꯗꯅ꯫ ꯀꯗꯥꯏꯗꯩ ꯉꯥꯡꯕꯅꯣ? ꯃꯥꯅ ꯍꯦꯜꯂꯤꯕꯅꯤ꯫ ꯃꯆꯥꯅꯨꯄꯥꯅ ꯑꯇꯣꯞꯄ ꯅꯨꯄꯤ ꯄꯨꯁꯤꯜꯂꯛꯄ ꯉꯥꯏꯗꯨꯅ ꯂꯩꯕꯒ ꯆꯞ ꯃꯥꯟꯅꯔꯤꯕꯅꯤ꯫ ꯃꯃꯤꯠꯇꯨꯗ ꯃꯆꯥ ꯅꯤꯉꯣꯜ ꯎꯕ ꯐꯪꯗ꯭ꯔꯕꯅꯤꯅ ꯃꯥ ꯅꯨꯄꯤ ꯑꯣꯏꯕꯤꯒꯤ ꯑꯋꯥꯕꯁꯦ ꯈꯪꯗ꯭ꯔꯦꯅꯦ꯫ ꯅꯪꯒꯤ ꯈꯥꯕꯗꯨꯁꯨ ꯈꯪꯅꯤ꯫ ꯊꯦꯡꯅꯕ ꯃꯐꯝꯗꯅꯦ ꯃꯥ ꯑꯩꯅ ꯀꯩꯗꯧꯒꯦ? ꯏꯃꯥ, ꯉꯁꯥꯏꯒꯤ ꯂꯥꯏꯕꯛꯁꯦ ꯀꯔꯤ ꯂꯥꯏꯕꯛꯅꯣ ꯍꯥꯏꯕ ꯈꯪꯗ꯭ꯔꯦ꯫ ꯀꯔꯝꯕ ꯑꯁꯣꯏꯕ ꯈꯣꯡꯊꯥꯡ ꯑꯃꯗꯒꯤ ꯑꯁꯨꯝꯅ ꯌꯧꯈ꯭ꯔꯤꯕꯅꯣ? ꯑꯗꯨ ꯅꯪꯕꯨ ꯈꯥꯕꯅ ꯐꯨ ꯆꯩꯗꯅꯒꯗꯤ ꯇꯧꯕ꯭ꯔꯣ? ꯇꯨ, ꯏꯃꯥ, ꯐꯩꯒꯜꯁꯤ ꯇꯥꯔꯤꯕ ꯆꯩꯐꯝ ꯃꯌꯥꯝꯁꯦ ꯃꯥꯅ ꯐꯨꯕꯒꯤ ꯉꯥꯛꯇꯅꯤ꯫ ꯑꯩ ꯈꯥꯡꯒꯦ ꯌꯥꯎꯅ ꯈꯥꯡꯕꯅꯦ, ꯈꯥꯡꯕ ꯉꯝꯃꯛꯇ꯭ꯔꯦ꯫ ꯅꯨꯄꯥꯅꯤ ꯉꯝꯃꯤ ꯃꯇꯥꯒꯨꯝ ꯏꯆꯥꯕꯨ ꯀꯩꯁꯨ ꯂꯩꯇꯅ ꯈꯟꯕ ꯃꯥꯁꯨ ꯅꯨꯡꯉꯥꯏꯅꯤꯗꯅ꯫ ꯁꯥꯈꯤ ꯃꯆꯥꯅꯨꯄꯥ ꯇꯣꯝꯕꯅ ꯀꯟꯅ ꯁꯥꯎꯗꯨꯅ ꯉꯥꯡꯂꯤ꯫ ꯁꯤꯒꯨꯝꯕꯁꯤꯡꯁꯦ ꯊꯣꯛꯇ꯭ꯔꯤꯉꯩꯗ ꯑꯩꯅ ꯍꯥꯟꯅꯅ ꯍꯥꯏꯕꯗ ꯏꯃꯥꯅ ꯌꯥꯗꯕꯅꯤ꯫ ꯍꯧꯖꯤꯛꯇꯤ ꯀꯩ ꯆꯥꯔꯒꯦ? ꯐꯖꯕꯤꯒꯤ ꯄꯨꯟꯁꯤꯁꯦ ꯏꯃꯥꯅ ꯃꯥꯡꯍꯜꯂꯕꯅꯤ꯫ ꯏꯃꯥꯒꯤ ꯇꯣꯝꯕ, ꯑꯩꯁꯨ ꯈꯔ ꯐꯒꯗ꯭ꯔꯥ ꯈꯟꯗꯅ ꯇꯧꯔꯨꯕꯅꯤꯅꯦ꯫ ꯏꯃꯥ, ꯅꯪ ꯀꯣꯛ ꯌꯥꯝ ꯌꯥꯎꯃꯟꯗꯦ꯫ ꯉꯥꯏꯍꯥꯛ ꯉꯥꯏꯍꯥꯛꯀꯤ ꯑꯣꯏꯕ ꯋꯥꯈꯜ ꯈꯜꯂꯨ꯫ ꯇꯨꯡꯒꯤꯗꯤ ꯀꯩꯁꯨ ꯈꯟꯗꯦ꯫ ꯈꯪꯗ꯭ꯔꯦ ꯑꯩꯁꯨ, ꯀꯣꯛꯁꯦ ꯌꯥꯝ ꯁꯥꯔꯦ꯫ ꯏꯃꯥꯅ ꯀꯣꯛ ꯁꯥꯏ ꯍꯥꯏꯔꯒ ꯄꯨꯝꯅꯃꯛ ꯌꯥꯔꯗ꯭ꯔꯣ? ꯁꯣꯏꯗ꯭ꯔꯤꯉꯩꯗ ꯑꯩꯅ ꯍꯟꯖꯤꯟ ꯍꯟꯖꯤꯟ ꯍꯥꯏꯕ ꯋꯥꯗ ꯏꯃꯥꯅ ꯑꯩꯕꯨ ꯑꯉꯥꯎꯕ ꯇꯥꯟꯈꯤꯕ ꯅꯠꯇ꯭ꯔꯣ? ꯇꯣꯝꯕ, ꯃꯇꯝꯗꯨꯗ ꯈꯥꯕꯗꯣ ꯀꯌꯥꯝ ꯐꯩ ꯍꯥꯏꯕ ꯅꯪ ꯈꯪꯗ꯭ꯔꯤꯕ ꯅꯠꯇ꯭ꯔꯣ? ꯑꯗꯨꯗ ꯀꯣꯟꯅ ꯁꯨꯃꯥꯏꯅ ꯇꯧꯔꯛꯀꯅꯤꯗꯤ ꯑꯩꯁꯨ ꯊꯥꯖꯗꯦꯅꯦ꯫ ꯃꯥꯕꯨ ꯀꯅꯥꯒꯤ ꯑꯐꯕ ꯃꯤꯅꯣ? ꯏꯃꯥ, ꯅꯪ ꯑꯔꯪ ꯑꯔꯥꯛꯇ ꯉꯥꯎꯃꯜꯂꯦ, ꯑꯍꯦꯟꯕ ꯄꯥꯝꯃꯜꯂꯦ꯫ ꯌꯥꯝ ꯍꯦꯟꯗꯤ ꯍꯦꯟꯃꯜꯂꯕꯅꯤ꯫ ꯃꯁꯤ ꯄꯨꯝꯕ ꯐꯖꯕꯤꯅ ꯉꯧꯕꯗ ꯂꯩꯔꯝꯂꯕꯗꯤ ꯊꯣꯛꯂꯝꯂꯣꯏ꯫ ꯃꯗꯨꯁꯨ ꯏꯃꯥꯅ ꯅꯝꯗꯨꯅ ꯀꯥꯏꯅꯍꯟꯈꯤꯕꯅꯤ꯫ ꯁꯥꯈꯤꯗꯨ ꯃꯆꯥꯅꯨꯄꯥ ꯇꯣꯝꯕꯅ ꯎꯔꯤ ꯈꯨꯗꯤꯡꯒꯤ ꯉꯥꯡꯕꯗ ꯂꯩꯐꯝ ꯆꯥꯐꯝ ꯈꯪꯗꯕ ꯍꯥꯏꯕꯗꯨ ꯑꯣꯏꯔꯦ꯫ ꯅꯨꯃꯤꯠ ꯈꯔꯒꯤ ꯃꯇꯨꯡꯅꯤ ꯈꯥꯕꯗꯨ ꯏꯊꯥ ꯊꯥꯖꯗꯅ ꯐꯖꯕꯤꯒꯤ ꯌꯨꯝꯗ ꯂꯥꯛꯂꯝꯃꯤ꯫ ꯈꯥꯕ ꯂꯥꯛꯄ ꯎꯕꯗ ꯁꯥꯈꯤ ꯊꯣꯛꯂꯛꯂꯝꯃꯤ꯫ ꯈꯥꯕ, ꯅꯪ ꯂꯥꯛꯄ ꯌꯥꯝꯅ ꯐꯔꯦ꯫ ꯑꯩ ꯅꯪꯒ ꯋꯥꯔꯤ ꯁꯥꯅꯤꯡꯗꯨꯅ ꯂꯩꯔꯝꯂꯤꯕꯅꯤ꯫ ꯍꯧꯖꯤꯛ ꯑꯩꯈꯣꯏ ꯋꯥꯔꯤ ꯁꯥꯟꯅꯕꯒꯤ ꯃꯇꯝ ꯂꯩꯇ꯭ꯔꯦ꯫ ꯑꯩꯅ ꯂꯥꯛꯂꯤꯕꯁꯦ ꯐꯖꯕꯤꯕꯨ ꯌꯨꯝꯗ ꯑꯃꯨꯛ ꯍꯟꯍꯜꯂꯛꯇꯅꯕ ꯍꯥꯏꯒꯦ ꯍꯥꯏꯗꯨꯅ ꯂꯥꯛꯂꯤꯕꯅꯤ꯫ ꯀꯔꯤ ꯍꯥꯏꯕ? ꯑꯩꯒꯤ ꯏꯆꯥꯕꯨ ꯅꯪꯅ ꯀꯔꯤꯅꯤ ꯍꯥꯏꯅ ꯈꯟꯕꯒꯦ? ꯍꯥ? ꯂꯩꯕꯥꯛꯅ ꯁꯥꯕ ꯃꯤꯅꯤ ꯍꯥꯏꯅ ꯈꯜꯂꯨꯔꯕ꯭ꯔꯣ? ꯁꯦꯜ ꯀꯌꯥꯅꯣ ꯅꯈꯣꯏꯅ ꯄꯥꯝꯕꯗꯣ ꯑꯩ ꯄꯤꯔꯒꯦ꯫ ꯑꯗꯨꯕꯨ ꯅꯪꯒꯤ ꯅꯆꯥꯅꯨꯄꯤꯁꯤꯗꯤ ꯃꯁꯛ ꯐꯅ ꯐꯖꯔꯁꯨ ꯑꯩ ꯄꯥꯝꯗꯦ꯫ ꯈꯪꯍꯧꯗꯦ ꯁꯥꯈꯤ ꯈꯥꯕꯒꯤ ꯃꯃꯥꯏꯗ ꯈꯨꯄꯥꯛꯅ ꯊꯥꯔꯛꯂꯝꯃꯤ꯫ ꯉꯥꯡꯅꯕ ꯃꯈꯣꯜꯗꯨ ꯇꯥꯕꯗ ꯐꯖꯕꯤꯁꯨ ꯏꯃꯨꯡꯗꯒꯤ ꯊꯣꯔꯛꯂꯝꯃꯤ꯫ ꯏꯃꯥ, ꯀꯩꯅꯣ? ꯈꯥꯕꯅ ꯍꯦꯛ ꯄꯣꯛꯄꯗꯒꯤ ꯏꯃꯥꯁꯤꯗ ꯀꯅꯥꯅꯁꯨ ꯈꯨꯄꯥꯛꯅ ꯁꯦꯠ ꯊꯥꯔꯛꯇ꯭ꯔꯤ꯫ ꯑꯗꯨꯕꯨ, ꯑꯦ ꯅꯨꯄꯤ, ꯅꯪꯒꯤ ꯍꯥꯛꯇꯛꯇ ꯑꯩꯁꯦ ꯀꯩꯁꯨ ꯂꯩꯇꯕꯤ ꯅꯪꯒꯤ ꯅꯃꯥꯁꯤꯅ ꯁꯦꯜꯗ ꯆꯣꯞꯄꯤꯁꯤꯅ ꯑꯩꯒꯤ ꯏꯃꯥꯏꯗ ꯈꯨꯄꯥꯛꯅ ꯊꯥꯔꯕꯅꯤ꯫" ꯁꯈꯤꯅ, "ꯀꯔꯤ? ꯑꯩꯕꯨ ꯁꯦꯜꯗ ꯆꯣꯞꯄꯤ ꯍꯥꯏꯕ? ꯆꯣꯞꯄꯒꯤ ꯅꯠꯇ꯭ꯔꯣ ꯅꯆꯥꯅꯨꯄꯤꯁꯦ ꯌꯣꯟꯗꯨꯅ ꯆꯥꯈꯤꯕꯗꯣ? ꯑꯩꯅ ꯃꯥ ꯂꯧꯔꯤꯁꯦ ꯄꯥꯝꯗꯅ ꯂꯧꯕ ꯅꯠꯇꯦꯅꯦ, ꯁꯦꯜ ꯃꯥꯡꯗꯅꯕ ꯂꯧꯕꯅꯤ꯫ ꯍꯥꯟꯅꯗꯤ ꯂꯧꯕꯤꯒꯦ ꯅꯨꯡꯁꯤꯕꯤꯒꯦ ꯈꯟꯕꯅꯤ, ꯑꯗꯨꯕꯨ ꯃꯥꯅ ꯌꯥꯗꯕꯅꯤ꯫ ꯅꯊꯤꯕꯣꯡꯅ ꯑꯩꯅ ꯊꯥꯛꯂꯒ ꯑꯩꯕꯨ ꯏꯀꯥꯏꯕ ꯄꯤꯗꯨꯅ ꯑꯇꯣꯞꯄ ꯅꯨꯄꯥ ꯑꯃ ꯆꯦꯟꯈꯤꯕꯅꯤ꯫" ꯐꯖꯕꯤꯅ, "ꯌꯥꯔꯦ, ꯅꯪꯒꯤ ꯍꯥꯏꯒꯗꯕ ꯂꯣꯏꯔꯕ ꯅꯠꯇ꯭ꯔꯣ? ꯅꯪ ꯃꯐꯝꯁꯤꯗꯒꯤ ꯌꯥꯝ ꯊꯨꯅ ꯆꯠꯈ꯭ꯔꯣ꯫" "ꯆꯠꯈꯤꯅꯤ꯫ ꯃꯊꯣꯡ ꯃꯔꯝ ꯈꯪꯗꯕꯤ ꯅꯈꯣꯏꯒꯤ ꯅꯌꯨꯝꯁꯤꯗ ꯑꯩꯅ ꯂꯩꯒꯗꯧ ꯅꯠꯇꯦ꯫ ꯑꯗꯨꯕꯨ ꯁꯤꯃꯗꯤ ꯍꯥꯏꯔꯝꯒꯦ, ꯑꯃꯨꯛ ꯍꯟꯅ ꯑꯩꯉꯣꯟꯗ ꯑꯣꯟꯁꯤꯜꯂꯛꯀꯦ ꯈꯟꯒꯅꯨ꯫" "ꯑꯣꯟꯁꯤꯜꯂꯛꯑꯣꯏ꯫ ꯑꯩꯅ ꯍꯦꯟꯅ ꯑꯣꯟꯁꯤꯟꯅꯅꯤꯡꯂꯤ꯫ ꯅꯪꯒꯨꯝꯕ ꯃꯤꯐꯠꯇ, ꯃꯤꯅꯨꯡꯁꯤ ꯂꯩꯇꯕ ꯅꯨꯄꯥꯗ ꯑꯣꯟꯁꯤꯟꯕꯤꯒꯗꯕ ꯅꯨꯄꯤ ꯅꯠꯇꯦ꯫" "ꯍꯣꯏꯅꯦ, ꯑꯇꯣꯞꯄ ꯊꯃꯣꯏ ꯆꯥꯎꯕ, ꯃꯤꯅꯨꯡꯁꯤ ꯂꯩꯕ ꯑꯃ ꯑꯃꯨꯛ ꯅꯈꯣꯏ ꯅꯃꯥ ꯅꯁꯥꯅ ꯐꯥꯔꯣꯀꯣ, ꯑꯗꯨꯒ ꯅꯌꯨꯝꯗ ꯀꯧꯁꯤꯟꯗꯨꯅ ꯍꯦꯛ ꯊꯝꯃꯨ꯫" ꯈꯥꯕꯒꯤ ꯋꯥꯍꯩꯗꯨꯗ ꯐꯖꯕꯤꯅ ꯑꯃꯨꯛꯀ ꯍꯟꯅ ꯈꯥꯕꯒꯤ ꯃꯈꯖꯥꯏꯗ ꯈꯨꯄꯥꯛꯅ ꯊꯥꯔꯛꯂꯝꯃꯤ꯫ "ꯅꯃꯥ ꯅꯆꯥ ꯆꯪꯗꯅ ꯍꯟꯖꯤꯟ ꯍꯟꯖꯤꯟ ꯑꯩꯕꯨ ꯎꯁꯤꯠꯇꯕ ꯑꯗꯨꯗꯤ ꯅꯪꯁꯨ ꯈꯪꯕ꯭ꯔꯥ? ꯇꯧꯈꯤꯗ꯭ꯔꯥ? ꯑꯩꯕꯨ ꯎꯁꯤꯠꯇꯕ ꯇꯧꯈꯤꯗ꯭ꯔꯣ?" ꯐꯖꯕꯤꯅ, "ꯏꯌꯣ, ꯊꯥꯗꯣꯛ! ꯍꯦ, ꯊꯥꯗꯣꯛ ꯍꯥꯏꯕꯅꯦ! ꯃꯃꯥ ꯑꯩꯒꯤ ꯏꯃꯥꯡꯗ ꯅꯪꯅ ꯏꯆꯥꯕꯨ ꯐꯨꯕ ꯌꯥꯕ꯭ꯔꯥ? ꯍꯥ? ꯊꯥꯗꯣꯛ! ꯏꯆꯥꯒꯤ ꯃꯁꯝ ꯑꯗꯨ ꯊꯥꯗꯣꯛꯑꯣ! ꯆꯠꯂꯣꯍꯦ, ꯍꯅꯨꯕꯤꯒ ꯁ꯭ꯋꯥꯏꯗ!" ꯁꯤ ꯍꯥꯏꯗꯨꯅ ꯈꯥꯕꯅ ꯏꯜꯂꯛꯄꯗ ꯁꯥꯈꯤꯗꯨ ꯐꯅꯌꯥꯝ ꯁꯥꯡꯅ ꯆꯦꯟꯊꯣꯛꯇꯨꯅ ꯇꯥꯏ꯫ "ꯏꯃꯥ! ꯏꯃꯥ! ꯊꯥꯗꯣꯛ ꯍꯥꯏꯕꯅꯤ, ꯇꯥ ꯈꯥꯕ, ꯊꯥꯗꯣꯛ ꯍꯥꯏꯔꯒ! ꯂꯩꯀꯥꯏ ꯂꯩꯀꯥꯏ, ꯀꯅꯥ ꯀꯅꯥ ꯂꯩꯒꯦ? ꯃꯤ ꯍꯥꯠꯂꯦ! ꯃꯤ ꯍꯥꯠꯂꯦ! ꯀꯅꯥ ꯀꯅꯥ ꯂꯩꯒꯦ? ꯃꯤ ꯍꯥꯠꯂꯦ!" ꯁꯥꯈꯤꯅ ꯑꯁꯨꯝꯅ ꯀꯟꯅ ꯀꯟꯅ ꯂꯥꯎꯔꯤꯕꯗꯨ ꯇꯥꯔꯗꯨꯅ ꯃꯈꯣꯏ ꯈꯨꯜꯒꯤ ꯃꯤ ꯈꯔꯁꯨ ꯆꯦꯟꯁꯤꯟꯅꯔꯛꯂꯝꯃꯤ꯫ ꯑꯗꯨꯒ ꯈꯥꯕꯕꯨ ꯆꯤꯡꯊꯣꯛꯇꯨꯅ ꯃꯌꯥꯝ ꯆꯪꯗꯨꯅ ꯐꯨꯔꯝꯃꯤ꯫ ꯐꯖꯕꯤꯅ, "ꯏꯃꯥ, ꯁꯣꯛꯄ꯭ꯔꯥ? ꯍꯥ, ꯁꯤ ꯍꯧꯒꯠꯂꯨꯁꯤ, ꯁꯣꯛꯄ꯭ꯔꯥ ꯌꯦꯡꯒꯦ ꯏꯃꯥ꯫ ꯏꯃꯥꯗꯤ ꯀꯩꯁꯨ ꯇꯧꯗꯦꯅꯦ, ꯅꯪꯕꯨ ꯁꯣꯛꯄ꯭ꯔꯥ? ꯍꯥ? ꯐꯁꯨ ꯐꯠꯈꯤꯗ꯭ꯔꯦꯗ꯫ ꯃꯁꯥꯃꯛꯅ ꯍꯦꯛ ꯂꯧꯔꯤꯕ ꯃꯥꯒꯤ ꯅꯨꯄꯤꯗꯕꯨ ꯑꯗꯨꯒꯨꯝꯕ ꯂꯤꯆꯠ ꯁꯥꯖꯠ ꯆꯠꯄ ꯍꯧꯅꯕ꯭ꯔꯅꯦ? ꯏꯃꯥ, ꯐꯠꯇ꯭ꯔꯕ ꯃꯤꯐꯠꯇ ꯃꯥꯒꯤ ꯃꯅꯥꯛꯇ ꯑꯩ ꯑꯃꯨꯛ ꯍꯟꯅ ꯆꯠꯂꯔꯣꯏ꯫ ꯑꯩ ꯌꯨꯝꯁꯤꯗ ꯁꯨꯝ ꯂꯩꯔꯒꯦ ꯏꯃꯥ꯫ ꯏꯃꯥꯒꯤ ꯐꯖꯕꯤ, ꯏꯃꯥꯒꯤ ꯋꯥꯈꯜ ꯈꯟꯊꯍꯧꯗꯕ ꯊꯧꯑꯣꯡꯅ ꯉꯁꯤꯗꯤ ꯏꯆꯥꯒꯤ ꯄꯨꯟꯁꯤꯕꯨꯁꯨ ꯏꯃꯥꯅ ꯂꯩꯈꯥ ꯇꯥꯍꯜꯂꯤ꯫ ꯑꯩꯁꯦ ꯌꯥꯝꯅ ꯐꯠꯇꯕꯤ ꯃꯃꯥꯅꯦ ꯑꯩꯁꯦ꯫ ꯏꯃꯥ, ꯄꯨꯟꯁꯤꯁꯦ ꯑꯁꯨꯝꯅ ꯑꯋꯥꯕ ꯅꯪꯂꯛꯀꯅꯤ ꯍꯥꯏꯕ ꯅꯣꯡꯃꯇꯁꯨ ꯈꯜꯂꯨꯗꯦ꯫ ꯑꯗꯨꯕꯨ ꯉꯁꯤꯗꯤ ꯅꯆꯥꯒꯤ ꯄꯨꯟꯁꯤꯁꯦ ꯀꯔꯝꯕ ꯂꯝꯕꯤꯗ ꯈꯣꯡ ꯊꯥꯡꯒꯗꯕꯅꯣ ꯈꯪꯗ꯭ꯔꯦ꯫ ꯏꯃꯥꯕꯨ ꯉꯁꯤꯗꯤ ꯏꯆꯥꯅ ꯄꯔꯥ ꯑꯆꯧꯕ ꯑꯃꯗꯤ ꯇꯝꯕꯤꯔꯦ꯫ ꯑꯗꯨꯕꯨ ꯀꯣꯟꯅ ꯇꯥꯔꯛꯄ ꯋꯥꯈꯜꯅ ꯏꯆꯥꯒꯤ ꯄꯨꯟꯁꯤꯕꯨꯗꯤ ꯀꯟꯕ ꯉꯝꯗ꯭ꯔꯦ꯫ ꯏꯃꯥꯒꯤ ꯐꯖꯕꯤ, ꯏꯃꯥ ꯂꯥꯜꯂꯦ꯫ ꯏꯆꯥꯒꯤ ꯃꯐꯝꯗ ꯏꯃꯥ ꯌꯥꯝꯅ ꯂꯥꯜꯂꯦ꯫ ꯏꯃꯥ, ꯑꯗꯨꯝꯅ ꯍꯥꯏꯕꯤꯒꯅꯨ꯫ ꯁꯦ, ꯍꯧꯒꯠꯂꯣ꯫ ꯆꯪꯉꯁꯤ ꯂꯥꯛꯑꯣꯁꯦ꯫ ꯁꯥꯈꯤꯗꯣ ꯍꯧꯖꯤꯛꯇꯗ ꯋꯥꯈꯜ ꯇꯥꯔꯛꯂꯝꯃꯤ꯫ ꯑꯗꯨꯕꯨ ꯇꯥꯔꯛꯑꯦ ꯍꯥꯏꯗꯨꯅ ꯃꯆꯥꯅꯨꯄꯤꯒꯤ ꯁꯣꯏꯈ꯭ꯔꯕ ꯈꯣꯡꯊꯥꯡ ꯑꯗꯨꯕꯨꯗꯤ ꯁꯦꯝꯗꯣꯛꯄ ꯌꯥꯗꯅ ꯄꯨꯟꯁꯤ ꯆꯨꯞꯄ ꯊꯃꯣꯏ ꯄꯣꯠꯂꯨꯝ ꯑꯣꯏꯗꯨꯅ ꯂꯦꯟꯈꯤꯔꯝꯃꯤ꯫